ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯊꯥꯏꯅ ꯌꯥꯝꯅ ꯉꯜꯂꯤꯉꯩ ꯃꯇꯝꯒꯤ ꯋꯥꯔꯤꯅꯤ꯫ ꯅꯣꯡꯄꯣꯛ ꯆꯤꯡ ꯀꯧꯕ ꯆꯤꯡ ꯑꯃꯗ ꯆꯍꯤ 1000 ꯍꯦꯟꯅ ꯄꯨꯟꯁꯤꯔꯕ ꯂꯤꯟ ꯑꯉꯧꯕ ꯑꯃ ꯂꯩꯔꯝꯃꯤ꯫ ꯂꯤꯟ ꯑꯗꯨ ꯂꯥꯏꯅꯤꯡ ꯄꯔꯩ ꯆꯦꯠꯄ ꯂꯤꯟ ꯑꯃꯁꯨ ꯑꯣꯏꯔꯝꯃꯤ꯫ ꯂꯤꯟ ꯑꯗꯨ ꯃꯇꯝ ꯀꯨꯏꯅ ꯄꯨꯟꯁꯤꯔꯛꯄꯅ ꯃꯔꯝ ꯑꯣꯏꯔꯒ ꯂꯥꯏꯒꯤ ꯃꯇꯤꯛ ꯃꯒꯨꯟ ꯆꯦꯟꯕ ꯍꯧꯔꯛꯂꯝꯃꯤ꯫ ꯃꯍꯥꯛꯀꯤ ꯂꯥꯏꯅꯤꯡ ꯄꯔꯩ ꯆꯦꯠꯄ ꯑꯗꯨ ꯎꯔꯒ ꯇꯥꯏꯕꯪ ꯁꯦꯝꯕ ꯃꯄꯨꯅ ꯂꯤꯟ ꯑꯗꯨꯕꯨ ꯇꯥꯏꯕꯪ ꯃꯤ ꯑꯣꯟꯕ ꯉꯝꯕꯒꯤ ꯃꯇꯤꯛ ꯃꯌꯥꯏ ꯑꯗꯨ ꯄꯤꯕꯤꯔꯝꯃꯤ꯫ ꯂꯤꯟ ꯑꯉꯧꯕ ꯑꯗꯨ ꯃꯁꯥꯅ ꯂꯩꯍꯥꯎ ꯍꯥꯏꯅ ꯊꯣꯟꯖꯔꯝꯃꯤ꯫ ꯑꯩꯅ ꯅꯣꯡꯄꯣꯛ ꯆꯤꯡꯁꯤꯗ ꯂꯩꯔꯛꯂꯤꯁꯤ ꯐꯅꯗꯤ ꯀꯨꯏꯔꯦ꯫ ꯃꯐꯝ ꯑꯁꯤꯗ ꯑꯁꯨꯝ ꯂꯩꯕꯁꯤꯅꯗꯤ ꯑꯩꯅ ꯄꯥꯝꯂꯤꯕ ꯈꯨꯌꯨꯝ ꯂꯥꯏ ꯑꯣꯟꯕ ꯑꯁꯦ ꯉꯝꯒꯗꯕ ꯃꯥꯟꯗ꯭ꯔꯦ ꯇꯧꯔꯤꯁꯤ꯫ ꯏꯆꯦ ꯂꯩꯍꯥꯎ, ꯅꯪꯕꯨ ꯅꯣꯡꯄꯣꯛ ꯆꯤꯡ ꯑꯁꯤ ꯊꯥꯗꯣꯛꯂꯒ ꯆꯠꯂꯒꯦ ꯍꯥꯏꯅ ꯈꯜꯂꯕꯣ? ꯈꯥꯕ ꯍꯥꯏꯁꯤꯅ ꯂꯝꯍꯨꯏꯅꯤ꯫ ꯃꯍꯥꯛꯁꯨ ꯆꯍꯤ 500ꯃꯨꯛ ꯁꯨꯔꯛꯂꯕꯅꯤ꯫ ꯇꯥꯏꯕꯪ ꯃꯤ ꯑꯣꯟꯕ ꯉꯝꯗ꯭ꯔꯕꯁꯨ ꯃꯤꯔꯣꯜ ꯉꯥꯡꯕꯗꯤ ꯐꯖꯅ ꯉꯝꯂꯝꯃꯤ꯫ ꯆꯠꯄꯕꯨꯗꯤ ꯄꯥꯝꯗꯦ꯫ ꯑꯗꯨꯗ ꯑꯁꯤꯗ ꯁꯨꯝ ꯂꯩꯕ ꯑꯁꯤꯅꯗꯤ ꯑꯩꯅ ꯄꯥꯝꯂꯤꯕ ꯑꯁꯦ ꯐꯪꯒꯗꯕ ꯃꯥꯟꯗ꯭ꯔꯦ꯫ ꯇꯥꯟꯖꯥ ꯑꯗꯨꯗ ꯃꯈꯣꯏ ꯑꯅꯤꯒꯤ ꯃꯃꯥꯡꯗ ꯅꯣꯡꯄꯣꯛ ꯆꯤꯡ ꯑꯗꯨꯕꯨ ꯀꯣꯜꯂꯤꯕꯤ ꯂꯥꯏꯔꯦꯝꯕꯤ ꯑꯗꯨ ꯁꯥꯐꯣꯡꯂꯛꯂꯝꯃꯤ꯫ ꯂꯩꯍꯥꯎ, ꯅꯍꯥꯛꯅ ꯄꯥꯝꯂꯤꯕ ꯑꯗꯣ ꯐꯪꯒꯦ ꯍꯥꯏꯔꯕꯗꯤ ꯅꯍꯥꯛꯁꯨ ꯇꯥꯏꯕꯪ ꯃꯤꯑꯣꯏꯕ ꯑꯃꯒꯨꯝꯅ ꯑꯄꯥꯝ ꯅꯨꯡꯁꯤꯒꯤ ꯆꯥꯡꯌꯦꯡ ꯑꯗꯣ ꯃꯥꯏ ꯄꯥꯛꯄ ꯇꯥꯏ꯫ ꯃꯗꯨꯒꯤ ꯃꯇꯝꯗꯨꯗ ꯅꯍꯥꯛꯀꯤ ꯑꯅꯤꯡꯕ ꯑꯗꯣ ꯊꯨꯡꯒꯅꯤ꯫ ꯑꯁꯤ ꯍꯥꯏꯔꯝꯂꯒ ꯂꯥꯏꯔꯦꯝꯕꯤ ꯑꯗꯨ ꯃꯥꯡꯈꯤꯔꯝꯃꯤ꯫ ꯂꯩꯍꯥꯎ ꯂꯥꯏꯔꯦꯝꯕꯤ ꯑꯗꯨꯒꯤ ꯋꯥꯗꯨ ꯇꯥꯕꯗ ꯆꯤꯡ ꯑꯗꯨꯕꯨ ꯊꯥꯗꯣꯛꯇꯨꯅ ꯆꯠꯂꯒꯦ ꯍꯥꯏꯅ ꯂꯦꯞꯂꯝꯃꯤ꯫ ꯏꯆꯦ ꯂꯩꯍꯥꯎ, ꯏꯆꯦꯅ ꯆꯠꯄ ꯃꯇꯝꯗ ꯆꯦꯛꯁꯤꯟꯅ ꯆꯠꯂꯨꯀꯣ꯫ ꯇꯥꯏꯕꯪ ꯃꯤꯑꯣꯏꯕꯁꯤꯡꯁꯤ ꯌꯦꯡꯕꯗ ꯌꯥꯝꯅ ꯆꯝꯕ ꯃꯥꯜꯂꯁꯨ ꯃꯈꯣꯏꯁꯦ ꯌꯥꯝꯅ ꯃꯕꯨꯛꯆꯦꯜ ꯄꯤꯛꯄꯅꯤ, ꯃꯁꯥꯒꯤꯗ ꯈꯟꯕꯅꯤ꯫ ꯍꯣꯏ, ꯍꯣꯏ, ꯈꯥꯕ꯫ ꯏꯆꯦꯅ ꯆꯠꯈ꯭ꯔꯕ ꯇꯨꯡꯗ ꯅꯈꯣꯏ ꯃꯌꯥꯝ ꯅꯨꯡꯁꯤ ꯆꯥꯟꯅꯅ ꯂꯩꯃꯤꯟꯅꯧꯀꯣ꯫ ꯑꯁꯤ ꯍꯥꯏꯗꯨꯅ ꯂꯩꯍꯥꯎ ꯅꯣꯡꯄꯣꯛ ꯆꯤꯡꯒꯤ ꯑꯋꯥꯡ ꯊꯪꯕ ꯑꯗꯣꯝꯗ ꯈꯣꯡꯁꯥꯟꯕ ꯍꯧꯔꯝꯃꯤ꯫ ꯂꯩꯍꯥꯎꯅ ꯑꯁꯨꯝ ꯂꯥꯛꯄꯗ ꯈꯨꯜ ꯃꯆꯥ ꯑꯃ ꯊꯦꯡꯅꯔꯝꯃꯤ꯫ ꯈꯨꯔꯥ, ꯀꯔꯤꯒꯨꯝꯕ ꯑꯃꯠꯇ ꯍꯪꯖꯒꯦ꯫ ꯏꯕꯦꯝꯃ, ꯀꯔꯤ ꯍꯥꯏꯒꯦ ꯍꯥꯏꯕꯅꯣ? ꯈꯨꯔꯥ, ꯏꯅꯦ ꯊꯔꯤꯛꯀꯤ ꯌꯨꯝꯁꯤꯕꯨ? ꯏꯕꯦꯝꯃ, ꯑꯁꯤꯗꯒꯤ ꯑꯁꯨꯝ ꯆꯠꯂꯒ ꯀꯣꯟꯊꯣꯡ ꯑꯍꯨꯝꯁꯨꯕ ꯑꯁꯤꯗ ꯂꯩꯕꯅꯤ꯫ ꯌꯥꯝ ꯅꯨꯡꯉꯥꯏꯖꯔꯦ ꯈꯨꯔꯥ꯫ ꯑꯁꯤ ꯍꯥꯏꯗꯨꯅ ꯂꯩꯍꯥꯎ ꯑꯍꯜ ꯑꯗꯨꯅ ꯇꯥꯛꯂꯤꯕ ꯌꯨꯝꯗꯨ ꯇꯝꯅ ꯆꯠꯈꯤꯔꯝꯃꯤ꯫ ꯂꯩꯍꯥꯎ ꯑꯍꯜ ꯑꯗꯨꯅ ꯇꯥꯛꯂꯛꯄ ꯀꯣꯟꯊꯣꯡ ꯑꯗꯨꯗ ꯆꯪꯂꯒ ꯂꯩꯔꯤꯕ ꯌꯨꯝ ꯑꯗꯨꯒꯤ ꯁꯨꯃꯥꯡꯗ ꯂꯦꯞꯂꯝꯃꯤ꯫ "ꯏꯅꯦ ꯊꯔꯤꯛ! ꯏꯅꯦ!" ꯊꯔꯤꯛ ꯍꯥꯏꯔꯤꯕ ꯅꯨꯄꯤꯁꯤ ꯊꯥꯏꯅ ꯅꯣꯡꯄꯣꯛ ꯆꯤꯡꯗ ꯁꯤꯡ ꯆꯟꯕ ꯂꯥꯛꯈꯤꯕꯗ ꯂꯩꯍꯥꯎꯅ ꯀꯟꯕꯤꯈꯤꯕ ꯅꯨꯄꯤꯅꯤ꯫ ꯊꯔꯤꯛꯁꯨ ꯃꯤꯅ ꯀꯧꯕꯒꯤ ꯃꯈꯣꯜ ꯇꯥꯕ ꯑꯗꯨꯗ ꯃꯄꯥꯜꯗ ꯊꯣꯛꯂꯛꯂꯝꯃꯤ꯫ "ꯍꯩꯃꯥ, ꯂꯩꯍꯥꯎ, ꯅꯪ ꯑꯣꯏꯔꯦ꯫ ꯑꯩꯗꯤ ꯀꯅꯥ ꯀꯅꯥ ꯑꯣꯏꯔꯕꯣꯏ ꯅꯤꯡꯂꯨꯔꯦ꯫ ꯂꯥꯛꯑꯣ, ꯏꯃꯨꯡ ꯆꯪꯁꯤ꯫" "ꯏꯅꯦ, ꯑꯩ ꯏꯅꯦꯒꯤꯗ ꯃꯇꯝ ꯈꯔ ꯂꯩꯖꯒꯦ ꯍꯥꯏꯅ ꯂꯥꯛꯂꯤꯅꯦ꯫" "ꯑꯗꯨꯒꯤꯕꯨ ꯂꯩꯊꯣꯛꯁꯤꯉꯥꯏ꯫ ꯑꯩꯁꯨ ꯏꯇꯣꯝꯇ ꯂꯩꯕ ꯑꯁꯤ ꯀꯌꯥ ꯅꯨꯡꯉꯥꯏꯇꯦ ꯈꯜꯂꯝꯂꯤꯕꯅꯤ꯫ ꯅꯪ ꯂꯥꯛꯂꯕꯅꯤꯅ ꯏꯇꯣꯝꯇ ꯂꯩꯕꯒꯤ ꯑꯋꯥꯕꯁꯨ ꯀꯣꯛꯂꯅꯤ꯫" ꯑꯁꯨꯝꯅ ꯅꯨꯃꯤꯠ ꯑꯗꯨꯗꯒꯤ ꯂꯩꯍꯥꯎ ꯊꯔꯤꯛꯀꯤꯗ ꯂꯩꯔꯝꯃꯤ꯫ ꯅꯥꯀꯜ ꯑꯃꯔꯣꯝꯗꯅ ꯈꯨꯜ ꯑꯗꯨꯒꯤ ꯃꯥꯏꯕ ꯇꯣꯝꯆꯥꯒꯤ ꯃꯆꯥꯅꯨꯄꯥ ꯊꯧꯕꯗꯨ ꯃꯄꯥꯅ ꯃꯥꯏꯕ ꯊꯥꯖꯤꯟꯅꯕ ꯍꯥꯏꯔꯝꯃꯤ꯫ "ꯄꯥꯕ, ꯑꯩ ꯃꯗꯨꯒꯤ ꯁꯤꯟꯐꯝꯗꯣ ꯀꯌꯥ ꯄꯥꯝꯗꯦ꯫ ꯑꯇꯣꯞꯄ ꯑꯩꯅ ꯍꯩꯅꯒꯗꯕ ꯊꯕꯛ ꯑꯃ ꯑꯣꯏꯅ ꯌꯦꯡꯕꯅ ꯐꯔꯣꯏꯗ꯭ꯔꯣ?" "ꯃꯗꯨ ꯌꯥꯕ ꯅꯠꯇꯦ꯫ ꯃꯥꯏꯕ ꯑꯣꯏꯕꯒꯤ ꯁꯤꯟꯐꯝꯁꯤ ꯏꯄꯥ ꯏꯄꯨ ꯍꯥꯛꯇꯛꯇꯒꯤ ꯑꯩꯈꯣꯏꯒꯤ ꯁꯤꯟꯐꯝ ꯑꯣꯏꯗꯨꯅ ꯂꯥꯛꯂꯕꯅꯤ꯫ ꯑꯇꯣꯞꯄ ꯁꯤꯟꯐꯝ ꯑꯃ ꯑꯃꯨꯛ ꯄꯥꯏꯕ ꯌꯥꯗꯦ꯫" "ꯄꯥꯕ, ꯅꯣꯏꯒꯤ ꯊꯥꯏꯅꯒꯤ ꯆꯠꯅꯕꯤ ꯑꯗꯣ ꯑꯩꯈꯣꯏꯁꯨ ꯑꯗꯨꯝ ꯏꯜꯂꯒ ꯆꯠꯂꯣ ꯍꯥꯏꯔꯣ?" "ꯑꯩꯗꯤ ꯃꯥꯏꯕ ꯑꯣꯏꯕ ꯄꯥꯝꯗꯦ, ꯂꯥꯟꯃꯤ ꯑꯣꯏꯕ ꯄꯥꯝꯃꯤ꯫" ꯑꯁꯤ ꯍꯥꯏꯗꯨꯅ ꯃꯄꯥ ꯃꯆꯥꯗꯨ ꯁꯤꯟꯐꯝ ꯍꯣꯡꯗꯣꯛ ꯍꯣꯡꯖꯤꯟꯒꯤ ꯃꯇꯥꯡꯗ ꯌꯦꯠꯅꯔꯝꯃꯤ꯫ ꯇꯥꯟꯖꯥꯗꯨꯗ ꯊꯧꯕꯒꯤ ꯃꯆꯦ ꯊꯕꯥꯗꯨ ꯅꯨꯄꯥ ꯃꯌꯨꯝꯗꯒꯤ ꯃꯄꯨꯔꯣꯏꯕꯒ ꯈꯠꯅꯩ ꯍꯥꯏꯗꯨꯅ ꯃꯄꯥꯝꯗ ꯂꯥꯛꯂꯝꯃꯤ꯫ "ꯏꯕꯦꯝꯃ, ꯅꯪꯅ ꯃꯇꯝ ꯆꯥꯗꯅ ꯂꯥꯛꯂꯤꯁꯤꯅ ꯀꯩꯗꯧꯔꯦ?" "ꯄꯥꯕ, ꯅꯃꯥꯛ ꯅꯨꯄꯥꯗꯣ ꯖꯨꯋꯥꯔ ꯁꯥꯟꯅꯕꯗ ꯌꯨꯝꯗ ꯍꯟꯖꯤꯟꯅꯤꯡꯕ ꯃꯇꯝꯗ ꯍꯟꯖꯤꯜꯂꯛꯀꯅꯤ, ꯍꯟꯖꯤꯟꯅꯤꯡꯗ꯭ꯔꯒ ꯇꯣꯛꯀꯅꯤ, ꯌꯥꯝ ꯇꯣꯏꯅ ꯇꯧꯔꯦ꯫ ꯑꯗꯨꯗ ꯉꯁꯤꯗꯣ ꯈꯔ ꯈꯣꯟ ꯀꯟꯅ ꯉꯥꯡꯅꯔꯦ꯫ ꯑꯗꯨꯒꯤ ꯑꯩꯕꯨ ꯅꯄꯥꯝ ꯆꯠꯂꯨꯏ꯫ ꯋꯥꯏ ꯁꯪꯂꯦ ꯈꯟꯗꯅ ꯑꯩꯁꯨ ꯁꯤꯗ ꯂꯥꯛꯂꯕꯅꯤ꯫" "ꯀꯔꯤꯅꯣ ꯅꯪꯅ ꯍꯥꯏꯗꯨꯕꯨ? ꯐꯅ ꯁꯥꯎꯅꯔꯕꯁꯨ ꯅꯪꯅ ꯁꯤꯗ ꯂꯥꯛꯄ ꯍꯥꯏꯗꯨꯗꯤ ꯅꯪꯅ ꯂꯥꯟꯒꯅꯤ꯫" "ꯄꯥꯕꯒꯤꯁꯦ ꯑꯩꯕꯨ ꯂꯩꯍꯟꯅꯤꯡꯗꯕꯒꯤ ꯋꯥꯔꯣ?" ꯊꯕꯥꯒꯤ ꯋꯥꯗꯨ ꯇꯥꯕꯗ ꯊꯧꯕ ꯃꯄꯥ ꯃꯆꯥꯗꯨ ꯃꯆꯦꯕꯨ ꯇꯞꯅ ꯊꯦꯝꯅꯕ ꯍꯣꯠꯅꯔꯝꯃꯤ꯫ ꯑꯗꯨꯕꯨ ꯃꯆꯦꯗꯨ ꯁꯥꯎꯗꯨꯅ ꯏꯃꯨꯡꯗ ꯆꯪꯈꯤꯔꯝꯃꯤ꯫ ꯑꯁꯨꯝꯅ ꯊꯧꯕꯒꯤ ꯃꯆꯦ ꯊꯕꯥꯗꯨ ꯃꯄꯥꯝꯗ ꯅꯨꯃꯤꯠ ꯅꯤꯅꯤ ꯍꯨꯝꯅꯤꯗꯨ ꯂꯩꯔꯝꯃꯤ꯫ ꯅꯥꯀꯜ ꯑꯃꯔꯣꯝꯗꯅ ꯂꯩꯍꯥꯎꯗꯨ ꯈꯨꯜꯗꯨꯒꯤ ꯑꯀꯣꯏꯕꯗ ꯀꯣꯏꯅ ꯆꯠꯇꯨꯅ ꯈꯨꯜꯗꯨ ꯌꯦꯡꯂꯝꯃꯤ꯫ ꯃꯇꯝꯗꯨꯗ ꯈꯪꯍꯧꯗꯅ ꯅꯣꯡꯁꯨ ꯆꯨꯊꯔꯛꯑꯝꯃꯤ꯫ ꯂꯩꯍꯥꯎ ꯄꯦꯁꯁꯨ ꯌꯥꯎꯗꯕꯅ ꯂꯝꯕꯤꯗ ꯆꯦꯟꯆꯠ ꯆꯠꯂꯝꯃꯤ꯫ ꯃꯇꯝꯗꯨꯗ ꯀꯅꯥꯒꯨꯝꯕ ꯑꯃꯅ ꯂꯩꯍꯥꯎꯒꯤ ꯅꯥꯀꯜꯗ ꯄꯦ ꯈꯜꯂꯛꯂꯝꯃꯤ꯫ "ꯇꯞꯅ ꯑꯗꯨꯝ ꯆꯠꯂꯣ꯫" ꯂꯩꯍꯥꯎ ꯊꯧꯕꯅ ꯅꯥꯀꯜꯗ ꯈꯪꯂꯦꯞ ꯂꯦꯞꯁꯤꯜꯂꯛꯄ ꯑꯗꯨꯗ ꯏꯉꯛ ꯉꯛꯅ ꯊꯧꯕꯗ ꯌꯦꯡꯗꯨꯅ ꯂꯩꯔꯝꯃꯤ꯫ "ꯂꯩꯁꯥꯕꯤ, ꯇꯨꯃꯤꯟꯅ ꯂꯦꯞꯂꯒ ꯂꯩꯔꯗꯤ ꯀꯩꯗꯧꯔꯦ?" "ꯍꯥ? ꯀꯔꯤꯁꯨ ꯇꯧꯗꯦ꯫" ꯑꯁꯤ ꯍꯥꯏꯗꯨꯅ ꯃꯈꯣꯏ ꯑꯅꯤꯗꯨ ꯅꯣꯡꯂꯛꯇꯨꯗ ꯇꯞꯅ ꯇꯞꯅ ꯆꯠꯄ ꯍꯧꯔꯝꯃꯤ꯫ ꯃꯈꯣꯏ ꯑꯅꯤꯗꯨ ꯆꯠꯅ ꯆꯠꯅ ꯋꯥꯔꯤ ꯋꯥꯇꯥꯏ ꯀꯌꯥꯁꯨ ꯁꯥꯔꯝꯃꯤ꯫ ꯃꯗꯨꯗꯩ ꯃꯈꯣꯏ ꯑꯅꯤꯗꯨ ꯈꯪꯅ ꯆꯥꯟꯅꯕ ꯍꯥꯏꯗꯨ ꯑꯣꯏꯔꯝꯃꯤ꯫ ꯅꯨꯃꯤꯠ ꯑꯗꯨꯗꯒꯤ ꯍꯧꯅ ꯃꯈꯣꯏ ꯑꯅꯤꯗꯨ ꯀꯧꯅ ꯉꯥꯡꯅ ꯇꯣꯏꯅ ꯇꯧꯔꯝꯃꯤ꯫ ꯅꯣꯡꯃꯒꯤ ꯅꯨꯃꯤꯠꯇ ꯂꯩꯍꯥꯎꯅ ꯈꯨꯜ ꯑꯗꯨꯒꯤ ꯀꯩꯊꯦꯜ ꯃꯆꯥ ꯇꯝꯅ ꯂꯥꯛꯄꯒꯤ ꯂꯝꯕꯤꯗ ꯅꯨꯄꯤ ꯃꯆꯥ ꯑꯃ ꯀꯞꯂꯒ ꯂꯩꯕ ꯊꯦꯡꯅꯔꯝꯃꯤ꯫ "ꯑꯕꯦꯝꯃ, ꯀꯔꯤꯒꯤ ꯀꯞꯂꯤꯅꯣ?" "ꯏꯅꯦ, ꯑꯩꯒꯤ ꯏꯃꯥꯗꯣ ꯃꯁꯥ ꯌꯥꯝꯅ ꯀꯟꯅ ꯉꯝꯍꯧꯗ꯭ꯔꯦ꯫ ꯑꯗꯨꯕꯨ ꯂꯥꯌꯦꯡꯅꯕ ꯃꯥꯏꯕ ꯀꯧꯅꯕ ꯁꯦꯜ ꯂꯩꯇ꯭ꯔꯦ꯫" ꯂꯩꯍꯥꯎ ꯑꯉꯥꯡ ꯅꯨꯄꯤ ꯑꯗꯨꯅ ꯀꯞꯄꯗꯨ ꯌꯦꯡꯕꯗ ꯅꯨꯡꯉꯥꯏꯇꯕ ꯐꯥꯎꯔꯝꯃꯤ꯫ ꯑꯉꯥꯡ ꯑꯗꯨꯒꯤ ꯃꯇꯦꯡ ꯄꯥꯡꯒꯦ ꯍꯥꯏꯅ ꯈꯜꯂꯝꯃꯤ꯫ ꯃꯇꯝ ꯑꯗꯨꯗ ꯂꯩꯍꯥꯎꯗꯣ ꯊꯧꯕꯕꯨ ꯈꯪꯅꯤꯡ ꯅꯤꯡꯁꯤꯡꯂꯛꯑꯝꯃꯤ꯫ "ꯑꯕꯦꯝꯃ, ꯀꯞꯂꯅꯨꯁꯦ꯫ ꯏꯅꯦꯅ ꯃꯥꯏꯕ ꯑꯃ ꯀꯧꯔꯒꯦ, ꯑꯗꯨꯒ ꯅꯣꯏꯒꯤ ꯏꯃꯥꯗꯣ ꯌꯦꯡꯍꯟꯁꯤ꯫" ꯑꯁꯤ ꯍꯥꯏꯗꯨꯅ ꯂꯩꯍꯥꯎ ꯊꯧꯕꯒꯤ ꯃꯌꯨꯝ ꯇꯝꯅ ꯂꯥꯛꯂꯝꯃꯤ꯫ ꯊꯧꯕ ꯂꯩꯍꯥꯎ ꯎꯕꯗ ꯉꯛꯅ ꯌꯦꯡꯂꯝꯃꯤ꯫ "ꯏꯕꯨꯡ, ꯏꯕꯨꯡꯅ ꯄꯥꯡꯗꯕ ꯌꯥꯗꯕ ꯊꯕꯛ ꯑꯃ ꯂꯩꯔꯦ꯫" "ꯀꯔꯤ ꯊꯕꯛꯅꯣ?" ꯂꯩꯍꯥꯎ ꯊꯧꯕꯒꯤ ꯋꯥꯗꯨ ꯇꯥꯕꯗ ꯑꯉꯥꯡ ꯅꯨꯄꯤ ꯑꯗꯨꯒꯤ ꯃꯃꯥꯒꯤ ꯋꯥꯐꯝꯗꯨ ꯇꯝꯂꯝꯃꯤ꯫ ꯊꯧꯕ ꯇꯁꯦꯡꯅ ꯃꯥꯏꯕ ꯑꯣꯏꯕꯗꯨ ꯇꯟꯕꯅꯤ, ꯑꯗꯨꯕꯨ ꯂꯩꯍꯥꯎꯅ ꯍꯥꯏꯕ ꯑꯗꯨꯗ ꯍꯤꯛꯇꯣꯛꯄ ꯉꯝꯗ ꯑꯉꯥꯡ ꯅꯨꯄꯤ ꯑꯗꯨꯒꯤ ꯃꯅꯥꯛꯇ ꯂꯥꯛꯂꯝꯃꯤ꯫ "ꯑꯕꯦꯝꯃ, ꯅꯈꯣꯏꯒꯤ ꯌꯨꯝꯗ ꯆꯠꯂꯁꯤ, ꯅꯪꯅ ꯃꯥꯡ ꯊꯥꯔꯣ꯫" ꯑꯁꯤ ꯍꯥꯏꯗꯨꯅ ꯃꯈꯣꯏ ꯑꯍꯨꯝꯗꯣ ꯊꯣꯏꯅꯥꯎꯒꯤ ꯃꯌꯨꯝ ꯇꯝꯅ ꯂꯥꯛꯂꯝꯃꯤ꯫ ꯊꯣꯏꯅꯥꯎꯒꯤ ꯃꯌꯨꯝ ꯌꯧꯔꯕꯗ ꯊꯧꯕꯅ ꯊꯣꯏꯅꯥꯎꯒꯤ ꯃꯃꯥꯒꯤ ꯈꯨꯗꯥꯡ ꯃꯤꯍꯨꯜꯗꯣ ꯄꯥꯏꯗꯨꯅ ꯌꯦꯡꯂꯝꯃꯤ꯫ "ꯏꯇꯩꯃꯒꯤ ꯑꯅꯥ ꯂꯥꯏꯑꯣꯡ ꯑꯁꯤꯗꯤ ꯑꯩꯗꯤ ꯑꯃꯨꯛꯇ ꯊꯦꯡꯅꯗ꯭ꯔꯤ꯫ ꯀꯝꯗꯧꯅꯤ ꯁꯤꯗꯤ?" ꯑꯁꯤ ꯈꯟꯗꯨꯅ ꯊꯧꯕ ꯊꯣꯏꯅꯥꯎꯒꯤ ꯃꯃꯥꯅ ꯅꯥꯔꯤꯁꯤ ꯀꯔꯤ ꯂꯥꯏꯅꯥꯅꯣ ꯍꯥꯏꯅ ꯈꯜꯂꯝꯃꯤ꯫ ꯂꯩꯍꯥꯎꯁꯨ ꯊꯣꯏꯅꯥꯎꯒꯤ ꯃꯃꯥꯒꯤ ꯐꯤꯕꯝꯗꯣ ꯂꯦꯞꯂꯒ ꯑꯁꯨꯝ ꯌꯦꯡꯂꯝꯃꯤ꯫ ꯃꯇꯝꯗꯨꯗ ꯊꯣꯏꯅꯥꯎꯒꯤ ꯃꯃꯥꯒꯤ ꯃꯆꯤꯟꯕꯥꯟꯗ ꯂꯤꯟꯒꯤ ꯍꯨ ꯇꯩꯔꯒ ꯂꯩꯔꯤꯗꯨ ꯊꯦꯡꯅꯔꯝꯃꯤ꯫ ꯃꯗꯨꯗ ꯂꯩꯍꯥꯎꯗꯣ ꯌꯨꯝꯗꯨꯒꯤ ꯑꯀꯣꯏꯕꯗꯨ ꯀꯣꯏꯂꯩ ꯂꯩꯗꯨꯅ ꯌꯦꯡꯂꯛꯑꯝꯃꯤ꯫ "ꯊꯣꯏꯅꯥꯎ, ꯑꯁꯤꯗꯒꯤ ꯁꯦꯝꯁꯦ ꯀꯥꯏꯗꯒꯤꯅꯣ?" "ꯑꯁꯤꯗꯤ ꯈꯨꯜ ꯀꯣꯟꯕ ꯂꯥꯏꯒꯤ ꯂꯥꯏꯁꯪꯗꯒꯤ ꯑꯩꯅ ꯄꯨꯔꯛꯄꯅꯤ꯫" ꯂꯩꯍꯥꯎ ꯃꯗꯨ ꯇꯥꯕꯗ ꯀꯔꯤꯁꯨ ꯍꯥꯏꯔꯝꯗ ꯈꯨꯜ ꯀꯣꯟꯕ ꯂꯥꯏꯒꯤ ꯂꯥꯏꯁꯪꯗꯨ ꯇꯝꯅ ꯆꯠꯈꯤꯔꯝꯃꯤ꯫ ꯂꯩꯍꯥꯎ ꯂꯥꯏꯁꯪꯗꯨ ꯌꯧꯕꯒ ꯂꯥꯏꯁꯪꯗꯨꯒꯤ ꯑꯀꯣꯏꯕꯗꯨ ꯀꯣꯏꯂꯩ ꯂꯩꯗꯨꯅ ꯌꯦꯡꯂꯝꯃꯤ꯫ ꯇꯥꯟꯖꯥꯗꯨꯗ ꯂꯩꯍꯥꯎꯒꯤ ꯇꯨꯡꯗꯒꯤ ꯅꯨꯄꯤ ꯑꯃꯅ ꯂꯥꯝꯂꯛꯂꯝꯃꯤ꯫ ꯂꯩꯍꯥꯎ ꯂꯩꯊꯣꯛꯂꯒ ꯅꯨꯄꯤ ꯑꯗꯨꯒꯤ ꯃꯈꯨꯠ ꯑꯗꯨ ꯐꯥꯔꯝꯃꯤ꯫ "ꯅꯪꯅꯔꯥ ꯊꯣꯏꯅꯥꯎꯒꯤ ꯃꯃꯥꯅ ꯆꯥꯕ ꯁꯦꯝꯗ ꯍꯨ ꯀꯥꯝꯁꯤꯜꯂꯤꯁꯦ?" "ꯑꯩꯅ ꯆꯥꯒꯦ ꯇꯧꯕꯅꯤ ꯁꯦꯝꯗꯣ꯫ ꯑꯗꯨꯗ ꯑꯉꯥꯡ ꯑꯗꯨ ꯂꯥꯛꯄꯗꯒꯤ ꯂꯥꯏꯗ ꯀꯠꯂꯝꯕ ꯃꯐꯝ ꯑꯗꯨꯗ ꯊꯝꯕꯅꯤ꯫ ꯑꯗꯨꯒ ꯑꯉꯥꯡ ꯑꯗꯨꯅ ꯁꯦꯝꯗꯣ ꯄꯨꯔꯒ ꯆꯠꯈꯤꯕꯅꯤ꯫" "ꯐꯔꯦ, ꯑꯗꯨ ꯑꯣꯏꯔꯗꯤ ꯍꯨꯗꯣ ꯆꯤꯡꯊꯣꯛꯅꯕ ꯍꯤꯗꯥꯛ ꯑꯗꯣ ꯄꯤꯔꯛꯂꯣ꯫ ꯁꯦ, ꯑꯁꯤ ꯄꯨꯔꯣ꯫" ꯑꯁꯤ ꯍꯥꯏꯗꯨꯅ ꯁꯪꯕ꯭ꯔꯩꯅ ꯃꯥꯒꯤ ꯐꯤꯁꯤꯗ ꯀꯤꯔꯤꯕ ꯋꯥꯀꯛ ꯑꯃ ꯂꯩꯍꯥꯎꯗ ꯄꯤꯔꯝꯃꯤ꯫ ꯂꯩꯍꯥꯎ ꯋꯥꯀꯛꯇꯨ ꯁꯪꯕ꯭ꯔꯩꯗꯒꯤ ꯂꯧꯔꯒ ꯊꯣꯏꯅꯥꯎꯍꯣꯏꯒꯤ ꯃꯌꯨꯝ ꯇꯝꯅ ꯂꯥꯛꯂꯝꯃꯤ꯫ ꯂꯩꯍꯥꯎ ꯊꯣꯏꯅꯥꯎꯍꯣꯏꯒꯤ ꯃꯌꯨꯝ ꯌꯧꯕꯒ ꯊꯣꯏꯅꯥꯎꯗ ꯋꯥꯀꯛ ꯑꯗꯨ ꯄꯤꯔꯝꯃꯤ꯫ "ꯑꯕꯦꯝꯃ, ꯑꯁꯤꯗ ꯌꯥꯎꯔꯤꯕ ꯃꯍꯤ ꯑꯁꯦ ꯅꯣꯏꯒꯤ ꯏꯃꯥꯗ ꯄꯤꯊꯛꯎ꯫" "ꯍꯣꯏ, ꯏꯅꯦ꯫" ꯑꯁꯤ ꯍꯥꯏꯗꯨꯅ ꯊꯣꯏꯅꯥꯎꯅ ꯂꯩꯍꯥꯎꯗꯒꯤ ꯋꯥꯀꯛ ꯑꯗꯨ ꯂꯧꯔꯒ ꯃꯃꯥꯒꯤ ꯃꯌꯥꯗ ꯃꯍꯤ ꯑꯗꯨ ꯏꯜꯂꯝꯃꯤ꯫ ꯃꯍꯤ ꯑꯗꯨ ꯍꯦꯛ ꯊꯛꯄꯗꯒꯤ ꯊꯣꯏꯅꯥꯎꯒꯤ ꯃꯃꯥꯗꯨ ꯃꯁꯥ ꯁꯣꯟꯊꯔꯝꯕ ꯄꯨꯝꯕ ꯈꯪꯀꯟ ꯀꯟꯈꯠꯂꯛꯑꯝꯃꯤ꯫ "ꯂꯩꯍꯥꯎ, ꯅꯪꯅ ꯄꯤꯊꯛꯂꯤꯕ ꯃꯍꯤ ꯑꯁꯤꯕꯨ ꯀꯔꯤꯅꯣ?" "ꯂꯤꯟꯒꯤ ꯃꯍꯨ ꯆꯤꯡꯅꯕ ꯍꯤꯗꯥꯛꯅꯤ꯫" "ꯂꯩꯍꯥꯎ, ꯅꯪꯗꯤ ꯀꯃꯥꯏꯅ ꯊꯣꯏꯅꯥꯎꯒꯤ ꯃꯃꯥꯁꯤ ꯂꯤꯟꯅ ꯆꯤꯛꯄꯅꯤ ꯈꯪꯂꯤꯕ?" "ꯏꯇꯩꯃ, ꯅꯍꯥꯛꯄꯨ ꯂꯤꯟꯅ ꯆꯤꯛꯈꯤꯕ ꯂꯩꯕ꯭ꯔꯅꯦ?" "ꯏꯕꯨꯡꯉꯣ, ꯑꯩꯗꯤ ꯂꯤꯟꯅ ꯆꯤꯛꯈꯤꯕ ꯂꯩꯇꯦ꯫" ꯊꯣꯏꯅꯥꯎꯒꯤ ꯃꯃꯥꯅ ꯃꯍꯥꯛ ꯃꯁꯥꯗꯣ ꯂꯤꯟꯅ ꯆꯤꯛꯈꯤꯕ ꯂꯩꯇꯦ ꯍꯥꯏꯕꯗꯨꯗ ꯂꯩꯍꯥꯎ ꯇꯞꯅ ꯊꯣꯏꯅꯥꯎꯅ ꯈꯨꯜ ꯀꯣꯟꯕ ꯂꯥꯏꯒꯤ ꯂꯥꯏꯁꯪꯗꯒꯤ ꯁꯦꯝ ꯄꯨꯔꯛꯄ ꯑꯗꯨꯗ ꯂꯤꯟꯒꯤ ꯃꯍꯨ ꯌꯥꯎꯕꯅꯤ ꯍꯥꯏꯅ ꯍꯥꯏꯔꯝꯃꯤ꯫ "ꯏꯕꯦꯝꯃ, ꯅꯍꯥꯛꯅ ꯍꯥꯏꯔꯤꯕ ꯑꯗꯨꯕꯨ ꯑꯁꯦꯡꯕꯔꯅꯦ?" "ꯃꯥꯅꯦ, ꯏꯆꯦ꯫ ꯑꯗꯨꯅ ꯃꯇꯨꯡꯗꯗꯤ ꯂꯥꯏꯁꯪ ꯑꯗꯨꯗꯒꯤ ꯍꯩ ꯔꯥ ꯄꯣꯠ ꯑꯃꯠꯇ ꯆꯥꯕꯤꯒꯅꯨ꯫" ꯑꯁꯤ ꯍꯥꯏꯔꯝꯂꯒ ꯂꯩꯍꯥꯎ ꯊꯣꯏꯅꯥꯎ ꯑꯃꯗꯤ ꯃꯃꯥꯗ ꯆꯠꯂꯒꯦ ꯍꯥꯏꯔꯝꯂꯒ ꯌꯨꯝꯗꯨꯗꯒꯤ ꯊꯣꯔꯛꯑꯝꯃꯤ꯫ "ꯂꯩꯍꯥꯎ, ꯊꯣꯏꯅꯥꯎꯒꯤ ꯃꯃꯥꯅ ꯁꯦꯝ ꯆꯥꯕꯗꯒꯤ ꯂꯤꯟꯒꯤ ꯍꯨꯗꯨ ꯃꯁꯥꯗ ꯆꯪꯂꯤꯕꯅꯤ ꯍꯥꯏꯕꯗꯤ ꯅꯪꯗꯤ ꯀꯔꯝꯅ ꯈꯪꯂꯤꯕ?" "ꯑꯩꯒꯤ ꯏꯄꯨꯗꯣ ꯂꯤꯟꯒꯤ ꯃꯥꯏꯕꯅꯤ꯫ ꯊꯣꯏꯅꯥꯎꯒꯤ ꯃꯃꯥꯒꯤ ꯃꯆꯤꯟꯕꯥꯜꯗꯨ ꯎꯕꯗ ꯈꯪꯕꯅꯤ꯫" ꯑꯁꯤ ꯍꯥꯏꯗꯨꯅ ꯃꯈꯣꯏ ꯑꯅꯤꯗꯨ ꯋꯥꯔꯤ ꯋꯥꯇꯥꯏ ꯁꯥꯗꯨꯅ ꯃꯌꯨꯝ ꯃꯌꯨꯝꯗ ꯍꯟꯈꯤꯔꯝꯃꯤ꯫ ꯅꯨꯃꯤꯠ ꯑꯗꯨꯗꯒꯤ ꯍꯧꯅ ꯂꯩꯍꯥꯎꯅ ꯈꯨꯜ ꯀꯣꯜꯂꯤꯕ ꯂꯥꯏꯒꯤ ꯂꯥꯏꯁꯪꯗ ꯍꯦꯛ ꯍꯦꯛ ꯆꯠꯇꯨꯅ ꯁꯪꯕ꯭ꯔꯩꯒ ꯋꯥꯔꯤ ꯋꯥꯇꯥꯏ ꯇꯧꯔꯝꯃꯤ꯫ "ꯏꯆꯦ, ꯅꯪꯗꯤ ꯇꯥꯏꯕꯪ ꯃꯤꯒꯤ ꯌꯨꯝꯗ ꯂꯩꯕꯅꯤꯅ ꯅꯨꯡꯉꯥꯏꯖꯔꯝꯅꯤ꯫ ꯑꯩꯗꯤ ꯎꯈꯣꯡ ꯋꯥꯈꯣꯡꯗ ꯌꯥꯔꯤꯛꯄꯅꯤ꯫ ꯑꯗꯨꯅ ꯆꯥꯕ ꯊꯛꯄꯁꯨ ꯆꯥꯅꯤꯡꯕ ꯃꯇꯝꯗ ꯆꯥꯕ ꯐꯪꯗꯦ꯫" "ꯑꯗꯨꯒꯤꯗꯤ ꯀꯔꯤꯁꯨ ꯈꯜꯂꯨꯅꯨ꯫ ꯉꯁꯤꯗꯒꯤꯗꯤ ꯏꯆꯦꯅ ꯅꯪꯒꯤ ꯆꯥꯅꯕ ꯃꯇꯝ ꯆꯥꯅ ꯄꯤꯒꯅꯤ꯫" "ꯑꯁꯦꯡꯕꯔꯣ ꯏꯆꯦ? ꯑꯗꯨ ꯑꯣꯏꯔꯗꯤ ꯉꯁꯤꯗꯒꯤ ꯂꯥꯏ ꯑꯁꯤꯗ ꯀꯠꯂꯛꯄ ꯍꯩ ꯔꯥ ꯑꯃꯠꯇ ꯑꯩ ꯆꯥꯔꯔꯣꯏ꯫" ꯑꯁꯨꯝ ꯇꯧꯅ ꯂꯩꯍꯥꯎꯅ ꯁꯪꯕ꯭ꯔꯩꯒꯤ ꯆꯥꯅꯕ ꯍꯦꯛ ꯍꯦꯛ ꯃꯇꯝ ꯆꯥꯅ ꯄꯤꯔꯝꯃꯤ꯫ ꯅꯥꯀꯜ ꯑꯃꯔꯣꯝꯗꯅ ꯃꯇꯥꯡꯁꯤꯗ ꯈꯨꯜ ꯑꯗꯨꯗ ꯆꯍꯤ 1000 ꯁꯨꯔꯕꯤ ꯂꯝꯍꯨꯏ ꯑꯉꯥꯡꯕꯅ ꯑꯣꯟꯕꯤ ꯅꯨꯄꯤ ꯑꯃꯁꯨ ꯊꯨꯡꯂꯝꯃꯤ꯫ "ꯈꯨꯜ ꯑꯁꯤꯒꯤ ꯃꯤꯌꯥꯝꯁꯤꯒꯤ ꯃꯤꯅꯝꯁꯤꯗꯤ ꯆꯥꯕꯗ ꯑꯣꯟꯊꯣꯛꯅ ꯍꯥꯎꯒꯗꯕ ꯃꯥꯜꯂꯤ꯫" ꯉꯥꯡꯕꯤ ꯑꯁꯤ ꯈꯟꯗꯨꯅ ꯈꯨꯜ ꯑꯗꯨꯗ ꯀꯔꯥꯏꯗ ꯊꯨꯡꯕ ꯌꯥꯒꯗꯒꯦ ꯍꯥꯏꯅ ꯀꯣꯏꯌꯦꯡ ꯌꯦꯡꯕ ꯍꯧꯔꯛꯂꯝꯃꯤ꯫ ꯉꯥꯡꯕꯤꯅ ꯑꯁꯨꯝ ꯌꯦꯡꯂꯛꯄ ꯃꯇꯝꯗ ꯈꯨꯜ ꯑꯗꯨꯗ ꯀꯅꯥꯁꯨ ꯂꯩꯖꯗ꯭ꯔꯕꯤ ꯍꯅꯨꯕꯤ ꯑꯁꯣꯟꯕꯤ ꯑꯃ ꯂꯩꯔꯤꯗꯨ ꯎꯔꯝꯃꯤ꯫ "ꯀꯥꯟꯅꯗꯦ, ꯃꯁꯤꯒꯤ ꯍꯅꯨꯕꯤ ꯑꯁꯤꯒꯤꯗ ꯍꯦꯛꯇ ꯂꯩꯔꯒꯦ꯫" ꯑꯁꯤ ꯈꯟꯗꯨꯅ ꯉꯥꯡꯕꯤ ꯍꯅꯨꯕꯤ ꯑꯗꯨꯒꯤ ꯃꯌꯨꯝꯗ ꯆꯪꯂꯛꯑꯝꯃꯤ꯫ "ꯏꯕꯦꯝꯃ, ꯀꯔꯤ ꯍꯥꯏꯒꯦ ꯍꯥꯏꯕꯅꯣ?" "ꯑꯕꯣꯛ, ꯑꯩꯁꯦ ꯈꯨꯜꯁꯤꯗ ꯉꯁꯤꯗ ꯊꯨꯡꯂꯕꯅꯤ꯫ ꯑꯩꯒꯤꯗꯤ ꯈꯨꯜꯁꯤꯗ ꯈꯪꯅ ꯆꯥꯟꯅꯕ ꯀꯅꯥꯁꯨ ꯂꯩꯖꯗꯦ꯫ ꯑꯗꯨꯅ ꯑꯕꯣꯛꯅ ꯅꯁꯨꯕꯨ ꯑꯕꯣꯛꯀꯤꯁꯤꯗ ꯃꯇꯝ ꯈꯤꯇ ꯆꯪꯖꯐꯝ ꯄꯤꯕꯤꯌꯨ꯫" "ꯍꯣꯏ, ꯍꯣꯏ, ꯑꯕꯣꯛꯀꯤꯁꯤꯗ ꯃꯇꯝ ꯈꯔ ꯂꯩꯔꯣ꯫" ꯑꯁꯤ ꯍꯥꯏꯗꯨꯅ ꯂꯝꯍꯨꯏ ꯑꯉꯥꯡꯕꯅ ꯑꯣꯟꯕꯤ ꯑꯉꯥꯡꯕꯤꯗꯨ ꯍꯅꯨꯕꯤ ꯑꯗꯨꯒꯤꯗ ꯂꯩꯔꯝꯃꯤ꯫ ꯅꯥꯀꯜ ꯑꯃꯔꯣꯝꯗꯅ ꯊꯧꯕꯒꯤ ꯃꯆꯦ ꯊꯕꯥꯒꯤ ꯅꯨꯄꯥꯗꯨ ꯃꯈꯣꯏꯗ ꯂꯥꯛꯂꯒ ꯊꯕꯥꯕꯨ ꯃꯌꯨꯝ ꯆꯠꯂꯁꯤ ꯍꯥꯏꯅ ꯍꯥꯏꯔꯝꯃꯤ꯫ "ꯏꯕꯦꯝꯃ, ꯅꯪꯒꯤ ꯅꯨꯄꯥꯅ ꯆꯠꯂꯁꯤ ꯍꯥꯏꯔꯤꯉꯩꯁꯤꯗ ꯍꯟꯅꯕ ꯇꯧꯔꯣ꯫ ꯃꯥꯅ ꯂꯥꯛꯇ꯭ꯔꯗꯤ ꯑꯩꯅ ꯊꯤꯟꯁꯤꯔ ꯇꯧꯕꯅꯤ꯫ ꯏꯕꯨꯡꯉꯣꯅ ꯂꯥꯛꯂꯕꯅꯤꯅ ꯃꯥꯒ ꯍꯟꯃꯤꯟꯅꯈ꯭ꯔꯣ꯫" "ꯄꯥꯕ, ꯑꯩꯕꯨ ꯌꯨꯝꯁꯤꯗ ꯌꯥꯝꯅ ꯂꯩꯍꯟꯅꯤꯡꯗ꯭ꯔꯕꯣ? ꯐꯔꯦ, ꯑꯩ ꯆꯠꯂꯒꯦ꯫" ꯊꯕꯥ ꯏꯁꯧ ꯂꯥꯡ ꯂꯥꯡꯗꯨꯅ ꯃꯐꯤ ꯃꯔꯣꯜ ꯂꯣꯏꯁꯤꯜꯂꯒ ꯃꯄꯨꯔꯣꯏꯕꯒ ꯂꯣꯏꯅꯅ ꯃꯌꯨꯝꯗ ꯍꯟꯈꯤꯔꯝꯃꯤ꯫ ꯃꯆꯦꯅ ꯆꯠꯈꯤꯕ ꯏꯀꯨꯏ ꯀꯨꯏꯗꯅ ꯊꯧꯕꯁꯨ ꯂꯩꯀꯥꯏ ꯀꯣꯏꯔꯨꯔꯒ ꯃꯌꯨꯝꯗ ꯍꯟꯖꯤꯜꯂꯛꯑꯝꯃꯤ꯫ "ꯄꯥꯕ, ꯏꯆꯦꯗꯤ?" "ꯅꯕꯥꯏ ꯂꯥꯛꯇꯨꯅ ꯄꯨꯈ꯭ꯔꯦ꯫" "ꯏꯆꯦ ꯂꯩꯇ꯭ꯔꯕꯅꯤꯅ ꯆꯥꯛ ꯏꯁꯤꯡꯒꯤ ꯊꯕꯛꯁꯦ ꯑꯩꯅ ꯑꯃꯨꯛ ꯇꯧꯕ ꯇꯥꯕꯅꯤꯅꯦ꯫" ꯑꯁꯤ ꯍꯥꯏꯗꯨꯅ ꯊꯧꯕ ꯆꯥꯛꯈꯨꯝ ꯆꯪꯈꯤꯔꯝꯃꯤ꯫ ꯑꯁꯨꯝꯅ ꯃꯇꯝ ꯈꯔ ꯍꯧꯈ꯭ꯔꯦ꯫ ꯃꯈꯣꯏꯒꯤ ꯈꯨꯜꯗꯣ ꯉꯥꯡꯕꯤ ꯂꯥꯛꯄꯗꯒꯤ ꯈꯨꯜ ꯑꯗꯨꯗ ꯃꯤꯁꯤ ꯆꯥꯗꯨꯅ ꯁꯤꯕ ꯍꯧꯔꯛꯂꯝꯃꯤ꯫ "ꯏꯆꯦ, ꯑꯩꯈꯣꯏꯒꯤ ꯈꯨꯜꯁꯦ ꯍꯟꯗꯛꯇꯤ ꯃꯇꯥ ꯑꯃ ꯇꯧꯔꯦ꯫ ꯃꯤꯍꯥꯠ ꯊꯤꯅ ꯍꯥꯠꯂꯒ ꯍꯨꯟꯗꯣꯛꯂꯝꯂꯤꯁꯦ ꯃꯁꯤꯡ ꯐꯅꯗꯤ ꯌꯥꯝꯂꯦ꯫" ꯇꯥꯊꯣꯠꯅ, "ꯍꯣꯏꯅꯦ ꯇꯣꯝꯕꯤ, ꯑꯗꯨꯅꯤ, ꯃꯤꯍꯥꯠꯄ ꯑꯃ ꯂꯩꯔꯕ꯭ꯔꯥ ꯈꯪꯗꯦ꯫ ꯏꯆꯥ ꯏꯁꯨꯁꯤꯡꯗꯁꯨ ꯑꯃ ꯃꯊꯦꯡꯗ ꯆꯠꯈꯤꯅꯨ ꯍꯥꯏꯔꯕꯅꯤ꯫" ꯑꯁꯨꯝꯅ ꯈꯨꯜ ꯃꯤꯌꯥꯝꯗꯣ ꯆꯤꯕꯣꯟ ꯆꯤꯕꯣꯟ ꯉꯥꯡꯅꯔꯝꯃꯤ꯫ ꯀꯅꯥꯅ ꯍꯥꯠꯂꯤꯅꯣ ꯍꯥꯏꯕꯗꯤ ꯈꯪꯂꯝꯗꯦ꯫ ꯅꯣꯡꯃꯒꯤ ꯅꯨꯃꯤꯠꯇ ꯂꯩꯍꯥꯎ ꯑꯁꯥꯡꯕ ꯃꯁꯝꯗꯣ ꯅꯤꯡꯊꯤꯅ ꯍꯥꯠꯂꯒ ꯖ꯭ꯋꯥꯏ ꯖ꯭ꯋꯥꯏ ꯇꯥꯍꯜꯂꯒ ꯀꯩꯊꯦꯜ ꯃꯆꯥꯗꯨ ꯇꯝꯅ ꯂꯥꯛꯂꯝꯃꯤ꯫ "ꯏꯆꯦ, ꯅꯪꯅ ꯅꯨꯡꯇꯤꯒꯤ ꯀꯩꯊꯦꯜ ꯃꯆꯥꯗ ꯆꯠꯂꯤꯁꯤꯕꯨ ꯀꯩꯗꯧꯕꯅꯣ?" "ꯀꯩꯁꯨ ꯂꯩꯇꯦꯗ, ꯀꯩꯊꯦꯜꯗ ꯃꯌꯥꯝꯅ ꯇꯧꯔꯤꯗꯣ ꯌꯦꯡꯕ ꯆꯠꯂꯤꯅꯤ꯫" "ꯏꯕꯦꯝꯃ ꯂꯩꯍꯥꯎ, ꯅꯅꯦꯒꯤ ꯄꯣꯠꯐꯝꯗꯣ ꯃꯇꯝ ꯈꯔꯗꯤ ꯅꯪꯅ ꯐꯝꯂꯣ꯫ ꯑꯩ ꯃꯇꯝ ꯈꯔꯗꯤ ꯏꯄꯥꯝꯗ ꯏꯃꯥꯗꯣ ꯁꯦꯟꯅꯒꯦ ꯍꯥꯏꯅ ꯈꯜꯂꯤ꯫" "ꯍꯣꯏ ꯏꯅꯦ꯫" ꯑꯁꯤ ꯍꯥꯏꯗꯨꯅ ꯂꯩꯍꯥꯎꯒ ꯁꯪꯕ꯭ꯔꯩꯒꯅ ꯊꯔꯤꯛꯀꯤ ꯄꯣꯠꯐꯝꯗꯣ ꯐꯝꯂꯝꯃꯤ꯫ ꯑꯁꯨꯝꯅ ꯂꯩꯍꯥꯎꯒ ꯁꯪꯕ꯭ꯔꯩꯒꯅ ꯃꯅꯥ ꯃꯁꯤꯡ ꯌꯣꯜꯂꯤꯉꯩꯗ ꯉꯥꯡꯕꯤꯅ, "ꯍꯪꯒꯥꯝ ꯃꯄꯨꯜ ꯑꯃꯇ ꯂꯧꯖꯒꯦ꯫" ꯂꯩꯍꯥꯎ ꯑꯃꯗꯤ ꯁꯪꯕ꯭ꯔꯩ ꯉꯥꯡꯕꯤꯗ ꯉꯛꯅ ꯌꯦꯡꯗꯨꯅ ꯂꯩ꯫ ꯉꯥꯡꯕꯤꯁꯨ ꯂꯩꯍꯥꯎ ꯑꯃꯗꯤ ꯁꯪꯕ꯭ꯔꯩꯗ ꯇꯤꯉꯛ ꯇꯤꯉꯛ ꯌꯦꯡꯗꯨꯅ ꯂꯩꯔꯝꯃꯤ꯫ "ꯑꯧ, ꯌꯥꯅꯤ꯫ ꯁꯦꯟꯌꯦꯛ 3ꯗꯅꯤ꯫" ꯑꯁꯤ ꯍꯥꯏꯗꯨꯅ ꯉꯥꯡꯕꯤꯅ ꯍꯪꯒꯥꯝ ꯃꯄꯨꯜ ꯑꯃ ꯂꯩꯔꯒ ꯄꯨꯈꯤꯔꯝꯃꯤ꯫ ꯉꯥꯡꯕꯤ ꯆꯠꯈ꯭ꯔꯕꯗ ꯂꯩꯍꯥꯎ ꯑꯃꯗꯤ ꯁꯪꯕ꯭ꯔꯩ ꯑꯅꯤꯗꯨ ꯃꯃꯥꯏ ꯃꯛꯁꯤꯟꯅ ꯋꯥꯔꯤ ꯁꯥꯔꯝꯃꯤ꯫ "ꯏꯆꯦ, ꯍꯧꯖꯤꯛꯀꯤ ꯅꯨꯄꯤꯗꯣ ꯃꯍꯥꯛꯀꯤ ꯃꯁꯥꯗ ꯌꯥꯎꯔꯤꯕ ꯃꯇꯤꯛ ꯃꯌꯥꯏ ꯑꯗꯨꯅꯗꯤ ꯑꯆꯝꯕ ꯅꯨꯄꯤ ꯅꯠꯇꯦ꯫ ꯃꯍꯥꯛ ꯑꯗꯣ ꯂꯝꯍꯨꯏꯗꯒꯤ ꯑꯣꯟꯕ ꯅꯨꯄꯤꯅꯤ꯫ ꯃꯇꯨꯡ ꯃꯥꯒ ꯊꯦꯡꯅꯕꯗ ꯆꯦꯛꯁꯤꯜꯂꯨ꯫" "ꯍꯣꯏ ꯏꯆꯦ꯫" ꯅꯨꯃꯤꯠ ꯑꯗꯨꯒꯤ ꯅꯨꯡꯊꯤꯜꯗ ꯀꯩꯊꯦꯜ ꯃꯆꯥꯗꯨꯒꯤ ꯀꯥꯆꯤꯜ ꯑꯃꯗ ꯉꯥꯡꯕꯤꯅ ꯀꯅꯥꯒꯨꯝꯕ ꯑꯃꯒꯤ ꯃꯉꯛꯁꯝ ꯆꯤꯛꯂꯒ ꯏ ꯆꯨꯞꯄꯗꯨ ꯅꯨꯄꯥ ꯑꯃꯅ ꯎꯔꯝꯃꯤ꯫ "ꯃꯌꯥꯝ, ꯑꯁꯤꯗ ꯍꯤꯡꯆꯥꯕꯤ ꯑꯃ ꯂꯩꯔꯦ! ꯃꯤꯒꯤ ꯏ ꯊꯛꯇꯅ ꯂꯩꯔꯦ!" ꯑꯁꯤ ꯍꯥꯏꯗꯨꯅ ꯀꯟꯅ ꯂꯥꯎꯔꯝꯃꯤ꯫ ꯑꯗꯨꯕꯨ ꯃꯐꯝꯗꯨ ꯃꯤ ꯂꯩꯇꯕ ꯑꯣꯏꯕꯅ ꯅꯨꯄꯥꯗꯨꯅ ꯂꯥꯎꯔꯤꯗꯨ ꯀꯅꯥꯁꯨ ꯇꯥꯔꯝꯗꯦ꯫ ꯉꯥꯡꯕꯤ ꯃꯈꯨꯠ ꯑꯅꯤꯗꯣ ꯂꯝꯍꯨꯏꯒꯤ ꯑꯗꯨꯃꯥꯏꯅ ꯃꯆꯤꯟ ꯇꯨꯝꯂꯕ ꯈꯨꯖꯤꯟꯅ ꯅꯨꯄꯥ ꯑꯗꯨꯒꯤ ꯃꯃꯥꯏ ꯃꯃꯤꯠ ꯃꯁꯥ ꯄꯨꯝꯕ ꯍꯣꯠꯇꯠꯇꯨꯅ ꯍꯥꯠꯂꯝꯃꯤ꯫ "ꯈꯪꯂꯕ꯭ꯔꯥ ꯍꯧꯖꯤꯛꯇꯤ? ꯉꯥꯡꯕꯤ ꯑꯩꯒꯤ ꯂꯝꯕꯤꯗ ꯑꯄꯟꯕ ꯄꯤꯕ ꯈꯨꯗꯤꯡ ꯑꯩꯅ ꯑꯃꯠꯇ ꯂꯦꯝꯅ ꯊꯥꯗꯦ꯫" ꯑꯁꯤ ꯍꯥꯏꯗꯨꯅ ꯉꯥꯡꯕꯤ ꯃꯐꯝ ꯑꯗꯨ ꯊꯥꯗꯣꯛꯇꯨꯅ ꯆꯠꯈꯤꯔꯝꯃꯤ꯫ ꯉꯥꯡꯕꯤꯅ ꯆꯠꯈꯤꯕ ꯏꯀꯨꯏ ꯀꯨꯏꯗꯅ ꯃꯐꯝꯗꯨꯗ ꯅꯨꯄꯤ ꯑꯃ ꯁꯝꯗ ꯃꯅꯥ ꯃꯁꯤꯡ ꯍꯥꯞꯂꯒ ꯂꯥꯛꯄꯗ ꯅꯨꯄꯥ ꯑꯗꯨꯅ ꯁꯤꯔꯒ ꯂꯩꯕ ꯊꯦꯡꯅꯔꯝꯃꯤ꯫ "ꯏꯃꯥ! ꯑꯁꯤꯗꯤ ꯃꯤ ꯑꯁꯤꯕ ꯑꯣꯏꯔ ꯃꯥꯜꯂꯦ!" ꯑꯁꯤ ꯍꯥꯏꯗꯨꯅ ꯅꯨꯄꯤ ꯑꯗꯨꯅ ꯃꯤ ꯀꯣꯏꯀꯧ ꯀꯧꯔꯝꯃꯤ꯫ ꯅꯨꯄꯤ ꯑꯗꯨꯅ ꯀꯧꯕꯗꯨ ꯀꯅꯥꯁꯨ ꯇꯥꯔꯝꯗꯦ꯫ ꯃꯗꯨꯗꯒꯤ ꯅꯨꯄꯤ ꯑꯗꯨꯅ ꯃꯤꯌꯥꯝ ꯇꯤꯟꯕ ꯃꯐꯝꯗ ꯃꯤ ꯑꯁꯤꯕ ꯑꯃ ꯂꯩꯍꯧꯔꯦ ꯍꯥꯏꯅ ꯇꯝꯂꯝꯃꯤ꯫ ꯃꯗꯨ ꯇꯥꯕꯗ ꯀꯩꯊꯦꯜ ꯑꯗꯨꯗ ꯇꯤꯜꯂꯝꯕ ꯃꯤꯌꯥꯝꯗꯣ ꯑꯁꯤꯕ ꯑꯗꯨꯒꯤ ꯃꯅꯥꯛꯇ ꯂꯥꯛꯂꯝꯃꯤ꯫ "ꯑꯁꯤꯗꯤ ꯃꯤꯅ ꯍꯥꯠꯄ ꯃꯥꯟꯗꯦ, ꯁꯥꯅ ꯍꯥꯠꯄ ꯃꯥꯜꯂꯤ꯫" ꯑꯃꯅ, "ꯑꯗꯨꯕꯨ ꯃꯐꯝ ꯑꯁꯤꯗꯗꯤ ꯀꯔꯥꯏꯗꯒꯤ ꯁꯥ ꯂꯥꯛꯇꯨꯅ ꯍꯥꯠꯇꯣꯏꯅꯣ?" ꯑꯁꯤ ꯍꯥꯏꯗꯨꯅ ꯇꯤꯜꯂꯤꯕ ꯃꯤꯌꯥꯝꯗꯣ ꯀꯔꯤꯅ ꯑꯣꯏꯔꯝꯕ ꯌꯥꯏ ꯍꯥꯏꯅ ꯃꯈꯣꯏ ꯃꯁꯦꯟ ꯄꯉꯥꯡꯗ ꯉꯥꯡꯅꯔꯝꯃꯤ꯫ ꯃꯇꯝꯗꯨꯗ ꯈꯨꯜꯗꯨꯒꯤ ꯈꯨꯜꯂꯥꯛꯄꯒ ꯂꯣꯏꯅꯅ ꯃꯥꯒꯤ ꯃꯅꯥꯏ ꯃꯁꯦꯟ ꯈꯔ ꯃꯐꯝ ꯑꯗꯨꯗ ꯌꯧꯁꯤꯜꯂꯛꯑꯝꯃꯤ꯫ "ꯃꯌꯥꯝ ꯄꯥꯈꯠꯄꯤꯒꯅꯨ꯫ ꯍꯥꯏ, ꯊꯦꯝꯕꯨꯡ, ꯃꯌꯥꯝ ꯑꯣꯝꯁꯤꯜꯂꯤꯁꯤ ꯍꯟꯗꯣꯛꯍꯜꯂꯨ꯫ ꯍꯣꯏ ꯈꯨꯜꯂꯥꯛꯄ, ꯃꯌꯥꯝ ꯑꯣꯝꯁꯤꯜꯂꯤꯗꯣ ꯍꯟꯗꯣꯛꯄꯤꯌꯣ꯫" ꯑꯁꯤ ꯍꯥꯏꯗꯨꯅ ꯑꯁꯤꯕ ꯑꯗꯣ ꯈꯨꯜꯂꯥꯛꯄꯒꯤ ꯃꯅꯥꯏ ꯃꯁꯦꯟ ꯈꯔ ꯇꯧꯗꯨꯅ ꯊꯥꯡꯂꯒ ꯈꯨꯜꯂꯥꯛꯄꯒꯤ ꯃꯌꯨꯝ ꯇꯝꯅ ꯄꯨꯈꯤꯔꯝꯃꯤ꯫ ꯑꯁꯤꯕ ꯑꯗꯨ ꯄꯨꯈ꯭ꯔꯕꯗ ꯇꯤꯜꯂꯝꯕ ꯃꯌꯥꯝꯗꯨꯁꯨ ꯃꯥꯒꯤ ꯃꯥꯒꯤ ꯊꯣꯛꯄ ꯆꯠꯅꯈꯤꯔꯝꯃꯤ꯫ "ꯍꯥꯏ, ꯊꯦꯝꯕꯨꯡ, ꯃꯥꯏꯕ ꯇꯣꯝꯆꯥꯗꯨ ꯀꯧꯔꯨꯆꯣ꯫" "ꯍꯣꯏ ꯈꯨꯜꯂꯥꯛꯄ꯫" ꯑꯁꯤ ꯍꯥꯏꯗꯨꯅ ꯊꯦꯝꯕꯨꯡ ꯃꯥꯏꯕ ꯇꯣꯝꯆꯥꯒꯤ ꯌꯨꯝꯗ ꯆꯠꯈꯤꯔꯝꯃꯤ꯫ ꯇꯣꯝꯆꯥꯁꯨ ꯈꯨꯜꯂꯥꯛꯄꯅ ꯀꯧꯔꯦ ꯇꯥꯕꯗ ꯊꯨꯅ ꯈꯨꯜꯂꯥꯛꯄꯒꯤꯗ ꯂꯥꯛꯂꯝꯃꯤ꯫ "ꯈꯨꯜꯂꯥꯛꯄ, ꯑꯩꯕꯨ ꯀꯧꯕꯤꯕꯕꯨ ꯀꯔꯤ ꯂꯩꯔꯒꯦ?" "ꯃꯥꯏꯕ, ꯉꯁꯤꯁꯤ ꯀꯩꯊꯦꯜ ꯃꯆꯥꯗ ꯑꯁꯤꯕ ꯃꯁꯥ ꯑꯃ ꯂꯩꯔꯝꯂꯦ꯫ ꯃꯗꯨ ꯃꯥꯏꯕꯅ ꯑꯃꯨꯛꯇ ꯌꯦꯡꯕꯤꯌꯨ꯫" "ꯍꯣꯏ ꯈꯨꯜꯂꯥꯛꯄ, ꯑꯁꯤꯕ ꯃꯁꯥ ꯑꯗꯨꯅ ꯀꯗꯥꯏꯗ ꯂꯩꯔꯤꯕ?" "ꯍꯥꯏ, ꯊꯦꯝꯕꯨꯡ, ꯃꯥꯏꯕꯗ ꯑꯁꯤꯕ ꯃꯁꯥ ꯂꯩꯔꯤꯗꯣ ꯇꯥꯈꯣ꯫" ꯑꯁꯨꯝꯅ ꯊꯦꯝꯕꯨꯡꯅ ꯃꯥꯏꯕ ꯇꯣꯝꯆꯥꯗ ꯑꯁꯤꯕ ꯃꯁꯥ ꯑꯗꯨꯅ ꯂꯩꯔꯤꯕ ꯃꯐꯝꯗꯨ ꯇꯥꯛꯂꯝꯃꯤ꯫ ꯃꯥꯏꯕ ꯇꯣꯝꯆꯥ ꯑꯁꯤꯕ ꯃꯁꯥ ꯑꯗꯨ ꯀꯨꯞꯅ ꯌꯦꯡꯂꯝꯃꯤ꯫ "ꯈꯨꯜꯂꯥꯛꯄ, ꯑꯁꯤꯕ ꯑꯁꯤꯗꯤ ꯂꯝꯍꯨꯏꯒꯨꯝꯕ ꯁꯥ ꯑꯃꯅ ꯈꯣꯠꯄꯒꯤ ꯁꯤꯕꯅꯤ꯫" "ꯃꯥꯏꯕ, ꯅꯪꯅ ꯍꯥꯏꯔꯤꯕꯗꯨꯕꯨ ꯑꯁꯦꯡꯕꯔꯅꯦ? ꯑꯗꯨꯕꯨ ꯈꯨꯜ ꯑꯁꯤꯗꯗꯤ ꯀꯗꯥꯏꯗꯒꯤ ꯂꯝꯍꯨꯏꯅꯣꯅꯦ?" "ꯈꯨꯜꯂꯥꯛꯄ, ꯑꯗꯨꯅꯦ ꯑꯩꯅ ꯈꯜꯂꯤꯁꯨ꯫ ꯃꯁꯤꯒꯤ ꯃꯤꯁꯤ ꯑꯁꯤ ꯑꯔꯥꯏꯕ ꯑꯃꯗꯤ ꯅꯠꯇꯦ꯫" ꯑꯁꯨꯝꯅ ꯈꯨꯜ ꯑꯗꯨ ꯏꯪꯅ ꯆꯤꯛꯅ ꯂꯩꯔꯝꯕ ꯑꯗꯨ ꯑꯀꯤ ꯑꯈꯪꯇꯅ ꯄꯤꯛ ꯊꯜꯂꯝꯃꯤ꯫ ꯅꯨꯃꯤꯗꯥꯡ ꯍꯦꯛ ꯑꯣꯏꯕꯒ ꯀꯅꯥ ꯑꯃꯠꯇ ꯃꯄꯥꯜ ꯊꯣꯛꯅꯔꯝꯗꯦ꯫ ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠꯇ ꯊꯧꯕꯗꯨ ꯈꯨꯜ ꯑꯗꯨꯗꯒꯤ ꯌꯥꯝꯅ ꯂꯥꯞꯇꯕ ꯆꯤꯡ ꯑꯗꯨꯗ ꯍꯤꯗꯥꯛ ꯃꯅꯥ ꯊꯤꯕ ꯀꯥꯔꯝꯃꯤ꯫ "ꯑꯩꯗꯤꯕ ꯃꯁꯤꯒꯤ ꯁꯤꯟꯐꯝꯁꯤ ꯀꯌꯥ ꯄꯥꯝꯗꯦ ꯍꯥꯏꯕꯅꯤ꯫ ꯑꯩꯈꯣꯏ ꯄꯥꯕꯁꯤꯅ ꯃꯁꯤ ꯅꯠꯇꯅ ꯑꯇꯣꯞꯄ ꯁꯤꯟꯐꯝ ꯄꯥꯏꯕ ꯌꯥꯗꯦꯅ ꯁꯤꯈꯥꯡ ꯍꯦꯛꯇ ꯈꯥꯡꯉꯤ꯫" ꯑꯁꯤ ꯍꯥꯏꯗꯨꯅ ꯊꯧꯕ ꯍꯤꯗꯥꯛ ꯁꯦꯝꯕ ꯌꯥꯕ ꯃꯅꯥ ꯃꯁꯤꯡ ꯈꯔ ꯍꯦꯛꯂꯝꯃꯤ꯫ ꯃꯇꯝꯗꯨꯗ ꯃꯥꯒꯤ ꯇꯨꯡꯗ ꯀꯅꯥꯒꯨꯝꯕ ꯑꯃꯅ ꯏꯟꯅꯕꯗꯧꯅ ꯐꯥꯎꯔꯝꯃꯤ꯫ ꯊꯧꯕ ꯃꯃꯥꯏ ꯂꯩꯊꯣꯛꯇꯨꯅ ꯌꯦꯡꯂꯝꯃꯤ, ꯑꯗꯨꯕꯨ ꯀꯅꯥꯁꯨ ꯂꯩꯕꯗꯤ ꯎꯔꯝꯗꯦ꯫ "ꯑꯩꯒꯤ ꯇꯨꯡꯁꯤꯗ ꯃꯤ ꯂꯩꯕꯗꯧꯅ ꯍꯦꯛ ꯍꯦꯛ ꯇꯧꯔꯤꯁꯤꯅ ꯀꯩꯅꯣ?" ꯑꯁꯤ ꯍꯥꯏꯗꯨꯅ ꯊꯧꯕꯗꯨ ꯑꯃꯨꯛ ꯃꯃꯥꯏ ꯂꯩꯊꯣꯛꯇꯨꯅ ꯌꯦꯡꯂꯛꯑꯝꯃꯤ꯫ ꯃꯇꯝꯗꯨꯗ ꯃꯥꯒꯤ ꯃꯇꯨꯡꯗ ꯉꯥꯡꯕꯤꯗꯨ ꯂꯦꯞꯂꯒ ꯂꯩꯔꯝꯃꯤ꯫ ꯉꯥꯡꯕꯤ ꯊꯧꯕ ꯎꯕꯗ ꯊꯧꯕꯗ ꯄꯨꯡꯉꯥꯎ ꯉꯥꯎꯔꯝꯃꯤ꯫ ꯊꯧꯕꯗꯤ ꯉꯥꯡꯕꯤꯗ ꯀꯔꯤꯁꯨ ꯈꯜꯂꯝꯗꯦ꯫ "ꯂꯩꯁꯥꯕꯤ, ꯅꯪꯅ ꯆꯤꯡꯁꯤꯗ ꯀꯩꯗꯧꯔꯤꯕ?" "ꯑꯩꯒꯤ ꯑꯕꯣꯛꯇꯣ ꯃꯥꯏꯕꯤꯅꯤ꯫ ꯃꯅꯥ ꯃꯁꯤꯡ ꯈꯔ ꯍꯤꯗꯥꯛ ꯁꯦꯝꯅꯕ ꯊꯤꯔꯛꯑꯣꯅ ꯂꯥꯛꯄꯅꯤ꯫" "ꯑꯩꯁꯨ ꯍꯤꯗꯥꯛ ꯁꯦꯝꯅꯕ ꯃꯅꯥ ꯃꯁꯤꯡ ꯈꯔ ꯍꯦꯛꯂꯝꯕꯅꯤ꯫ ꯑꯩꯒ ꯄꯨꯟꯅ ꯍꯦꯛꯃꯤꯟꯅꯔꯁꯤ꯫ ꯂꯩꯁꯥꯕꯤ ꯅꯇꯣꯝꯗ ꯊꯥꯗꯣꯛꯄꯗꯣ ꯅꯨꯡꯉꯥꯏꯇꯦ꯫" ꯑꯁꯤ ꯍꯥꯏꯗꯨꯅ ꯊꯧꯕꯒ ꯉꯥꯡꯕꯤꯒꯗꯣ ꯃꯅꯥ ꯃꯁꯤꯡ ꯈꯔ ꯍꯦꯛꯂꯝꯃꯤ꯫ ꯃꯈꯣꯏ ꯑꯅꯤꯗꯣ ꯃꯅꯥ ꯃꯁꯤꯡ ꯍꯦꯛꯅ ꯍꯦꯛꯅ ꯋꯥꯔꯤ ꯋꯥꯇꯥꯏ ꯀꯌꯥꯁꯨ ꯇꯧꯔꯝꯃꯤ꯫ "ꯃꯁꯤꯒꯤ ꯄꯥꯈꯪ ꯃꯁꯛ ꯐꯖꯕꯁꯦ ꯃꯁꯛꯇ ꯅꯠꯇꯦ, ꯃꯕꯨꯛꯁꯨ ꯌꯥꯝꯅ ꯐꯩ꯫ ꯃꯁꯤ ꯑꯩꯒꯤ ꯈꯨꯠꯇꯒꯤ ꯅꯥꯟꯊꯣꯛꯍꯟꯕ ꯌꯥꯗꯦ꯫" ꯑꯁꯤ ꯈꯟꯅ ꯉꯥꯡꯕꯤ ꯃꯣꯃꯣꯟ ꯃꯣꯃꯣꯟ ꯅꯣꯛꯇꯨꯅ ꯃꯅꯥ ꯃꯁꯤꯡ ꯍꯦꯛꯂꯝꯃꯤ꯫ ꯃꯊꯪꯒꯤ ꯅꯨꯃꯤꯠꯇ ꯀꯩꯊꯦꯜ ꯃꯆꯥꯗ ꯊꯧꯕꯒ ꯂꯩꯍꯥꯎꯒ ꯑꯃꯨꯛ ꯊꯦꯡꯅꯔꯝꯃꯤ꯫ ꯃꯇꯝꯗꯨꯗ ꯊꯧꯕꯅ ꯂꯩꯍꯥꯎꯗ ꯉꯥꯡꯕꯤ ꯊꯦꯡꯅꯕꯒꯤ ꯄꯥꯎꯗꯨ ꯇꯝꯂꯝꯃꯤ꯫ "ꯃꯁꯤꯒꯤ ꯅꯨꯄꯥꯁꯤꯗ ꯉꯥꯡꯕꯤꯗꯣ ꯂꯝꯍꯨꯏꯅꯤ, ꯑꯗꯨꯒ ꯑꯩꯅ ꯂꯤꯟꯅꯤ ꯍꯥꯏꯔꯗꯤ ꯃꯁꯤ ꯁꯣꯏꯗꯅ ꯋꯥꯟꯊꯈꯤꯅꯤ꯫" ꯑꯁꯤ ꯈꯟꯅ ꯂꯩꯍꯥꯎ ꯇꯨꯃꯤꯟꯅ ꯂꯦꯞꯇꯨꯅ ꯂꯩꯔꯝꯃꯤ꯫ "ꯂꯩꯍꯥꯎ, ꯂꯩꯍꯥꯎ, ꯀꯔꯤ ꯈꯜꯂꯤꯅꯣ? ꯑꯩꯅ ꯀꯧꯕ ꯇꯥꯗꯈꯩ ꯈꯜꯂꯤ ꯋꯥꯈꯜꯗꯨꯕꯣ?" "ꯑꯍꯥ, ꯀꯩꯁꯨ ꯅꯠꯇꯦꯗ꯫ ꯑꯗꯣ ꯅꯪꯅ ꯊꯦꯡꯅꯔꯛꯏ ꯍꯥꯏꯔꯤꯕ ꯅꯨꯄꯤꯗꯣ ꯃꯁꯛ ꯃꯇꯧ ꯀꯝꯗꯧꯒꯦ?" "ꯃꯁꯛꯀꯤ ꯋꯥꯗꯣ ꯈꯨꯐꯖ ꯑꯃꯅꯤ꯫ ꯉꯧꯔꯣꯛ ꯉꯧꯕ ꯀꯨꯆꯨꯗꯨꯗ ꯑꯉꯥꯡꯕ ꯃꯆꯨꯒꯤ ꯐꯤꯖꯣꯜꯗꯨꯒ ꯑꯣꯟꯊꯣꯛꯅ ꯆꯥꯟꯅꯈ꯭ꯔꯦ꯫ ꯑꯗꯣ ꯅꯪꯅꯕꯨꯗꯤ ꯍꯦꯜꯂꯤꯗ ꯐꯖꯕ꯫" ꯂꯩꯍꯥꯎ ꯊꯧꯕꯒꯤ ꯋꯥꯗꯨ ꯇꯥꯕꯗ ꯊꯧꯕꯗ ꯉꯛꯅ ꯌꯦꯡꯂꯛꯂꯝꯃꯤ꯫ ꯊꯧꯕꯗꯤ ꯂꯩꯍꯥꯎꯒ ꯃꯤꯆꯥꯟꯅꯕ ꯉꯝꯗ ꯅꯣꯛꯁꯤꯟꯅꯗꯨꯅ ꯑꯇꯣꯞꯄꯗ ꯌꯦꯡꯗꯨꯅ ꯂꯩꯔꯝꯃꯤ꯫ ꯂꯩꯍꯥꯎ ꯊꯧꯕꯒꯤ ꯃꯇꯧꯗꯨꯗ ꯅꯣꯛꯐꯦꯠ ꯇꯧꯔꯝꯂꯒ ꯀꯔꯤꯁꯨ ꯍꯥꯏꯗꯅ ꯇꯨꯃꯤꯟꯅ ꯆꯠꯈꯤꯔꯝꯃꯤ꯫ ꯊꯧꯕꯁꯨ ꯂꯩꯍꯥꯎꯒꯤ ꯃꯇꯨꯡꯗ ꯏꯟꯅꯈꯤꯔꯝꯃꯤ꯫ ꯉꯁꯥꯏꯗꯒꯤ ꯊꯧꯕ ꯑꯃꯗꯤ ꯂꯩꯍꯥꯎ ꯃꯈꯣꯏ ꯑꯅꯤꯒꯤ ꯃꯇꯧꯗꯨ ꯂꯥꯞꯇꯛꯅ ꯉꯥꯡꯕꯤꯅ ꯎꯔꯝꯃꯤ꯫ "ꯑꯩꯅꯗꯤ ꯃꯁꯤꯒꯤ ꯅꯨꯄꯥꯁꯦ ꯑꯩꯒꯤ ꯑꯣꯏꯅꯕ ꯍꯣꯠꯅꯒꯦ ꯈꯜꯂꯤꯉꯩ ꯑꯁꯤꯗ ꯑꯁꯤꯒꯤ ꯅꯨꯄꯤ ꯑꯁꯤꯅ ꯀꯔꯣꯝꯗꯒꯤꯅꯣ ꯐꯩꯖꯤꯜꯂꯛꯂꯤꯁꯤꯅ?" ꯑꯁꯤ ꯍꯥꯏꯗꯨꯅ ꯉꯥꯡꯕꯤ ꯁꯥꯎꯅ ꯃꯥꯅ ꯂꯩꯔꯤꯕ ꯌꯨꯝꯗꯨ ꯇꯝꯅ ꯆꯠꯈꯤꯔꯝꯃꯤ꯫ ꯑꯁꯨꯝ ꯇꯧꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠꯇ ꯉꯥꯡꯕꯤꯅ ꯑꯉꯥꯡ ꯑꯃ ꯏ ꯊꯛꯂꯤꯉꯩꯗ ꯈꯨꯜꯒꯤ ꯃꯤꯌꯥꯝꯅ ꯎꯔꯝꯃꯤ꯫ "ꯏꯆꯦ, ꯑꯁꯤꯕꯨ ꯃꯤꯔꯣ ꯍꯤꯡꯆꯥꯕꯤꯔꯣ?" "ꯈꯪꯗꯦꯗ ꯇꯣꯝꯕꯤ, ꯏꯁꯥꯁꯦ ꯀꯤꯕꯅ ꯊꯛ ꯊꯛ ꯅꯤꯛꯂꯦ ꯇꯧꯔꯤꯁꯦ꯫" ꯉꯥꯡꯕꯤꯁꯨ ꯃꯤꯌꯥꯝꯅ ꯃꯥꯕꯨ ꯎꯈꯤꯕ ꯑꯗꯨꯗ ꯃꯤ ꯇꯪꯈꯥꯏ, ꯂꯝꯍꯨꯏ ꯇꯪꯈꯥꯏ ꯑꯣꯜꯂꯒ ꯃꯐꯝꯗꯨ ꯊꯥꯗꯣꯛꯇꯨꯅ ꯆꯦꯟꯈꯤꯔꯝꯃꯤ꯫ "ꯃꯤꯌꯥꯝ ꯃꯔꯛꯇꯨꯗ ꯅꯨꯄꯥ ꯌꯥꯎꯗꯕꯒꯤ ꯐꯕꯅꯤ꯫ ꯑꯩꯒꯤ ꯁꯛꯁꯦ ꯃꯈꯣꯏꯅ ꯎꯈ꯭ꯔꯕꯅꯤꯅ ꯑꯩ ꯈꯨꯜꯗꯨꯗ ꯑꯃꯨꯛ ꯍꯟꯖꯤꯟꯕ ꯌꯥꯔꯔꯣꯏ꯫" ꯑꯁꯤ ꯈꯟꯗꯨꯅ ꯉꯥꯡꯕꯤ ꯑꯇꯣꯞꯄ ꯈꯨꯜ ꯑꯃ ꯇꯝꯅ ꯆꯠꯈꯤꯔꯝꯃꯤ꯫ ꯅꯥꯀꯜ ꯑꯃꯔꯣꯝꯗꯅ ꯊꯧꯕꯒꯤ ꯈꯨꯜꯗ ꯃꯤꯌꯥꯝꯅ ꯈꯨꯜꯂꯥꯛꯄꯗ ꯃꯈꯣꯏꯅ ꯉꯥꯡꯕꯤꯅ ꯑꯉꯥꯡꯗꯒꯤ ꯏ ꯊꯛꯄꯒꯤ ꯄꯥꯎꯗꯨ ꯇꯝꯂꯝꯃꯤ꯫ ꯈꯨꯜ ꯃꯤꯌꯥꯝꯅ ꯇꯁꯦꯡꯅ ꯎꯍꯧꯏ ꯍꯥꯏꯔꯕꯅꯤꯅ ꯍꯧꯖꯤꯛꯃꯛ ꯂꯩꯁꯥꯕꯤ ꯑꯗꯨꯅ ꯂꯩꯔꯤꯕ ꯌꯨꯝ ꯑꯗꯨꯗ ꯆꯠꯂꯒ ꯃꯥꯕꯨ ꯐꯥꯅꯕ ꯇꯧꯔꯁꯤ꯫ ꯃꯤꯌꯥꯝꯗꯨꯅ, "ꯍꯣꯏ, ꯑꯗꯨꯅ ꯐꯔꯅꯤ꯫" ꯑꯁꯤ ꯍꯥꯏꯗꯨꯅ ꯈꯨꯜ ꯃꯤꯌꯥꯝꯗꯣ ꯉꯥꯡꯕꯤꯅ ꯂꯩꯔꯝꯕ ꯌꯨꯝ ꯑꯗꯨ ꯇꯝꯅ ꯂꯥꯛꯂꯝꯃꯤ꯫ ꯑꯗꯨꯕꯨ ꯂꯥꯏꯕꯛ ꯊꯤꯕꯗꯤ ꯌꯨꯝ ꯑꯗꯨꯗ ꯍꯅꯨꯕꯤ ꯑꯗꯨꯈꯛ ꯂꯩꯔꯝꯃꯤ꯫ "ꯈꯨꯜꯂꯥꯛꯄ, ꯈꯨꯜ ꯃꯤꯌꯥꯝꯅ ꯑꯩꯒꯤꯗ ꯂꯥꯛꯄꯕꯨ ꯀꯔꯤ ꯂꯩꯔꯒꯦ?" "ꯏꯅꯦ, ꯏꯅꯦꯒꯤꯗ ꯂꯩꯕꯤ ꯂꯩꯁꯥꯕꯤ ꯑꯗꯨ ꯀꯔꯥꯏ ꯂꯩꯒꯦ? ꯍꯧꯖꯤꯛꯃꯛ ꯃꯌꯥꯝ ꯃꯃꯥꯡꯗ ꯀꯧꯊꯣꯛꯄꯤꯔꯛꯑꯣ꯫" "ꯃꯌꯥꯝ, ꯃꯥꯗꯤ ꯀꯩꯊꯦꯜ ꯃꯆꯥꯗ ꯆꯠꯈꯤꯕꯗꯒꯤ ꯍꯟꯖꯤꯜꯂꯛꯇ꯭ꯔꯤꯅꯦ꯫" "ꯏꯅꯦ, ꯑꯣꯏꯗꯕ ꯉꯥꯡꯕꯤꯒꯅꯨ꯫ ꯍꯧꯖꯤꯛꯃꯛ ꯀꯧꯊꯣꯛꯄꯤꯔꯛꯑꯣ꯫ ꯅꯠꯇ꯭ꯔꯕꯗꯤ ꯑꯐꯕ ꯀꯌꯥ ꯑꯣꯏꯔꯣꯏ꯫" "ꯑꯁꯦꯡꯕꯅꯤ ꯑꯩꯅ ꯍꯥꯏꯔꯤꯁꯦ, ꯃꯥꯗꯤ ꯍꯟꯖꯤꯜꯂꯛꯇ꯭ꯔꯤꯅꯦ꯫" ꯍꯅꯨꯕꯤ ꯑꯗꯨꯒꯤ ꯋꯥꯗꯨ ꯇꯥꯕꯗ ꯃꯤꯌꯥꯝ ꯃꯔꯛꯇꯒꯤ ꯃꯆꯤꯟ ꯇꯣꯡꯕ ꯑꯅꯤ ꯑꯍꯨꯝꯈꯛꯅ ꯍꯅꯨꯕꯤ ꯑꯗꯨꯒꯤ ꯏꯃꯨꯡꯗ ꯆꯪꯁꯤꯟꯗꯨꯅ ꯉꯥꯡꯕꯤꯗꯨ ꯊꯤꯔꯝꯃꯤ꯫ ꯉꯥꯡꯕꯤ ꯂꯩꯇ꯭ꯔꯕꯗ ꯃꯈꯣꯏ ꯃꯌꯥꯝꯗꯨ ꯍꯅꯨꯕꯤ ꯑꯗꯨꯗ ꯉꯥꯡꯕꯤ ꯂꯥꯛꯄꯒ ꯄꯥꯎ ꯄꯤꯔꯛꯎ ꯍꯥꯏꯔꯝꯂꯒ ꯆꯠꯈꯤꯔꯝꯃꯤ꯫ ꯏꯁꯨ ꯅꯨꯄꯤ ꯑꯗꯨꯅ ꯀꯔꯤ ꯑꯀꯥꯏꯕ ꯇꯧꯔꯝꯂꯕꯖꯥꯠꯅꯣ, ꯈꯨꯜ ꯃꯤꯌꯥꯝꯅ ꯑꯁꯨꯛ ꯁꯥꯎꯔꯤꯕ ꯑꯁꯤꯕꯨ? ꯑꯁꯤ ꯍꯥꯏꯗꯨꯅ ꯍꯅꯨꯕꯤ ꯑꯗꯨ ꯏꯃꯨꯡꯗ ꯆꯪꯈꯤꯔꯝꯃꯤ꯫ ꯅꯥꯀꯜ ꯑꯃꯔꯣꯝꯗꯅ ꯉꯥꯡꯕꯤꯅ ꯑꯉꯥꯡ ꯑꯃꯒꯤ ꯏ ꯊꯛꯂꯝꯕꯗꯨ ꯂꯩꯍꯥꯎ ꯑꯃꯗꯤ ꯁꯪꯕꯩꯁꯨ ꯇꯥꯔꯝꯃꯤ꯫ "ꯏꯆꯦ, ꯉꯥꯡꯕꯤꯅ ꯇꯧꯔꯤꯕ ꯑꯁꯦ ꯌꯥꯝꯅ ꯀꯥꯏꯕ ꯊꯕꯛꯅꯤ꯫ ꯃꯥꯅ ꯃꯔꯝ ꯑꯣꯏꯔꯒ ꯑꯩꯈꯣꯏꯁꯨ ꯈꯨꯜ ꯃꯤꯌꯥꯝꯁꯤꯅ ꯇꯥꯏꯕꯪ ꯃꯤ ꯅꯠꯇꯦ ꯈꯪꯂꯛꯂꯕꯗꯤ ꯑꯩꯈꯣꯏꯁꯨ ꯑꯋꯥꯐꯝꯗ ꯇꯥꯗꯧꯔꯤꯕꯅꯤ꯫" "ꯏꯅꯥꯎ, ꯃꯗꯨꯗ ꯍꯦꯟꯖꯤꯟꯅ ꯈꯜꯂꯨꯅꯨꯗ꯫ ꯑꯩꯈꯣꯏꯅ ꯇꯥꯏꯕꯪ ꯃꯤꯑꯣꯏꯕꯗ ꯑꯀꯥꯏꯕ ꯄꯤꯗ꯭ꯔꯕꯗꯤ ꯃꯈꯣꯏꯅꯁꯨ ꯑꯩꯈꯣꯏꯗ ꯑꯀꯥꯏꯕ ꯀꯔꯤꯁꯨ ꯄꯤꯔꯛꯂꯣꯏꯗ꯫" ꯑꯁꯤ ꯍꯥꯏꯗꯨꯅ ꯂꯤꯟ ꯑꯅꯤꯗꯣ ꯋꯥ ꯈꯟꯅꯔꯝꯃꯤ꯫ ꯅꯥꯀꯜ ꯑꯃꯔꯣꯝꯗꯅ ꯉꯥꯡꯕꯤꯅ ꯑꯉꯥꯡ ꯑꯃꯒꯤ ꯏ ꯊꯛꯂꯝꯕꯗꯣ ꯃꯄꯥ ꯇꯣꯝꯆꯥꯅ ꯇꯝꯂꯝꯃꯤ꯫ ꯃꯗꯨ ꯇꯥꯕꯗ ꯊꯧꯕꯗꯤ ꯉꯛꯄꯅ ꯈꯝ ꯊꯦꯡꯂꯝꯃꯤ꯫ "ꯂꯩꯍꯥꯎ, ꯄꯥꯕꯅ ꯇꯝꯕꯗ ꯑꯩꯅ ꯅꯍꯥꯟ ꯅꯉꯣꯟꯗ ꯋꯥꯔꯤ ꯂꯤꯕ ꯅꯨꯄꯤꯗꯣ ꯑꯉꯥꯡ ꯑꯃꯒꯤ ꯏ ꯊꯛꯂꯝꯕꯗꯒꯤ ꯈꯨꯜ ꯃꯤꯌꯥꯝꯅ ꯊꯦꯡꯅꯩ ꯍꯥꯏ꯫ ꯃꯍꯥꯛꯇꯨꯕꯨ ꯇꯥꯏꯕꯪ ꯅꯠꯇꯕ꯭ꯔꯥ ꯈꯪꯗꯦꯅꯦ꯫" "ꯑꯩꯁꯨ ꯑꯗꯨꯝꯅ ꯇꯥꯏ꯫ ꯇꯥꯏꯕꯪ ꯅꯠꯇ꯭ꯔꯕꯗꯤ ꯃꯥꯗꯤ ꯀꯔꯤ ꯑꯣꯏꯔꯝꯗꯧꯔꯤꯕ?" "ꯑꯗꯨꯅꯦ ꯑꯩꯁꯨ ꯈꯜꯂꯤꯁꯦ꯫ ꯃꯌꯥꯝꯅꯗꯤ ꯍꯤꯡꯆꯥꯕꯤꯅꯤ ꯍꯥꯏꯅ ꯍꯥꯏꯅꯩ꯫ ꯑꯗꯨꯕꯨ ꯑꯩꯗꯤ ꯀꯌꯥ ꯊꯥꯖꯗꯦ꯫ ꯃꯁꯛ ꯏꯐ ꯐꯖꯈꯩ ꯃꯤꯒꯤ ꯏ ꯊꯛꯏ ꯍꯥꯏꯕꯗꯨ ꯊꯥꯖꯕ ꯈꯔ ꯋꯥꯠꯄ꯫ ꯑꯩꯅ ꯑꯁꯨꯝ ꯈꯟꯕꯗ ꯃꯥꯗꯣ ꯍꯤꯡꯆꯥꯕꯤ ꯑꯣꯏꯔꯝꯒꯗꯕ ꯃꯥꯟꯗꯦ꯫ ꯂꯝꯍꯨꯏꯒꯨꯝꯕ ꯆꯍꯤ ꯌꯥꯝꯂꯕ ꯁꯥ ꯑꯃꯗꯒꯤ ꯑꯣꯟꯕ ꯑꯣꯏꯔꯝꯗꯧ ꯃꯥꯜꯂꯤ꯫ ꯃꯗꯨꯕꯨ ꯑꯣꯏꯕ ꯌꯥꯕ ꯋꯥꯔꯅꯦ? ꯑꯩꯅ ꯁꯨꯝ ꯈꯟꯕꯒꯤ ꯋꯥꯅꯤ꯫ ꯊꯥꯏꯅ ꯑꯩꯈꯣꯏꯒꯤ ꯏꯄꯨꯅ ꯍꯥꯏꯔꯝꯕꯗ ꯆꯍꯤ ꯌꯥꯝꯂꯕ ꯁꯥꯁꯤꯡꯁꯦ ꯂꯥꯏꯅꯤꯡ ꯄꯔꯩ ꯆꯦꯠꯂꯗꯤ ꯇꯥꯏꯕꯪ ꯃꯤ ꯑꯣꯟꯕ ꯉꯝꯃꯤ ꯍꯥꯏꯅ ꯍꯥꯏꯔꯝꯕ꯫ ꯑꯗꯨꯗ ꯃꯥꯁꯨ ꯑꯗꯨꯒꯨꯝꯕ ꯑꯃ ꯑꯣꯏꯔꯝꯒꯗ꯭ꯔꯥ ꯈꯟꯕꯒꯤ ꯋꯥꯅꯤ꯫" ꯑꯁꯤ ꯍꯥꯏꯗꯨꯅ ꯃꯈꯣꯏ ꯑꯅꯤꯗꯨ ꯑꯣꯏꯊꯣꯛꯄ ꯌꯥꯕ ꯌꯥꯗꯕ ꯀꯌꯥ ꯈꯟꯅꯔꯝꯃꯤ꯫ ꯅꯥꯀꯜ ꯑꯃꯔꯣꯝꯗꯅ ꯉꯥꯡꯕꯤꯗꯨ ꯑꯇꯣꯞꯄ ꯈꯨꯜ ꯑꯃꯗ ꯂꯩꯔꯕꯁꯨ ꯊꯧꯕꯒꯤ ꯋꯥꯈꯜ ꯀꯥꯎꯕ ꯉꯝꯂꯝꯗꯦ꯫ "ꯀꯩꯒꯤꯅꯣ ꯑꯩꯅ ꯃꯗꯨꯒꯤ ꯄꯥꯈꯪ ꯑꯗꯨꯒꯤ ꯋꯥꯈꯜꯇ ꯈꯟꯗꯨꯅ ꯂꯩꯔꯤꯁꯤꯕꯣ? ꯍꯧꯖꯤꯛ ꯑꯣꯏꯔꯤꯕ ꯐꯤꯕꯝꯁꯤꯗ ꯈꯨꯜ ꯑꯗꯨꯗ ꯑꯩꯅ ꯑꯃꯨꯛ ꯆꯪꯂꯨꯕꯁꯨ ꯌꯥꯕ ꯅꯠꯇꯦ꯫ ꯑꯩ ꯍꯦꯛ ꯎꯕꯗ ꯈꯨꯜ ꯃꯤꯌꯥꯝꯅ ꯑꯩꯕꯨ ꯐꯥꯅꯕ ꯍꯣꯠꯅꯔꯛꯀꯅꯤ꯫ ꯀꯩꯅꯣ ꯑꯩꯅ ꯍꯧꯖꯤꯛ ꯇꯧꯒꯗꯕ ꯑꯁꯤꯕꯣ?" ꯑꯁꯤ ꯈꯟꯅ ꯉꯥꯡꯕꯤ ꯃꯀꯣꯛ ꯁꯥꯕ ꯍꯥꯏꯗꯣ ꯑꯣꯏꯔꯝꯃꯤ꯫ ꯉꯥꯡꯕꯤꯅ ꯑꯁꯨꯝ ꯈꯜꯂꯛꯄꯗ ꯃꯥꯒꯤ ꯃꯃꯥꯏꯗꯨ ꯁꯤꯟꯗꯣꯛꯂꯕꯗꯤ ꯈꯨꯜ ꯑꯗꯨꯗ ꯆꯪꯕ ꯁꯣꯏꯗꯅ ꯌꯥꯒꯅꯤ ꯍꯥꯏꯅ ꯈꯜꯂꯝꯃꯤ꯫ "ꯀꯥꯟꯅꯗꯦ, ꯃꯁꯛ ꯃꯇꯧ ꯐꯖꯕꯤ ꯅꯨꯄꯤ ꯑꯃ ꯐꯥꯔꯒꯦ꯫ ꯑꯗꯨꯒ ꯃꯥꯒꯤ ꯃꯃꯥꯏꯗꯣ ꯑꯩꯉꯣꯟꯗ ꯄꯥꯟꯁꯤꯜꯂꯕꯗꯤ ꯈꯨꯜ ꯑꯗꯨꯗ ꯆꯪꯕ ꯁꯣꯏꯗꯅ ꯌꯥꯒꯅꯤ꯫" ꯑꯁꯤ ꯈꯟꯗꯨꯅ ꯉꯥꯡꯕꯤ ꯃꯥꯅ ꯂꯩꯔꯤꯕ ꯈꯨꯜ ꯑꯗꯨꯗ ꯅꯨꯄꯤ ꯃꯁꯛ ꯐꯖꯕ ꯀꯅꯥ ꯂꯩ ꯍꯥꯏꯅ ꯊꯤꯕ ꯍꯧꯔꯛꯂꯝꯃꯤ꯫ ꯉꯥꯡꯕꯤ ꯈꯨꯜ ꯑꯗꯨꯗ ꯂꯩꯕ ꯅꯨꯄꯤ ꯃꯌꯥꯝꯗꯨ ꯑꯃꯃꯝꯇ ꯑꯣꯏꯅ ꯃꯥꯒꯤ ꯃꯃꯥꯏꯒ ꯆꯥꯟꯅꯕ ꯅꯨꯄꯤ ꯊꯤꯔꯝꯃꯤ꯫ ꯀꯥꯏꯅꯊꯪꯗ ꯃꯁꯛ ꯃꯇꯧ ꯐꯖꯕꯤ ꯅꯨꯄꯤ ꯑꯃ ꯊꯦꯡꯅꯔꯝꯃꯤ꯫ "ꯏꯇꯥ, ꯏꯇꯥꯒꯤ ꯀꯨꯆꯨ ꯀꯨꯃꯦꯟꯁꯤ ꯑꯣꯟꯊꯣꯛꯅ ꯐꯖꯈ꯭ꯔꯦ꯫ ꯃꯁꯤꯕꯨ ꯃꯇꯧ ꯀꯔꯝꯅ ꯑꯣꯏꯍꯜꯂꯛꯂꯤꯕꯅꯣ?" "ꯏꯇꯥ, ꯑꯩꯍꯥꯛꯀꯤ ꯑꯣꯏꯅꯗꯤ ꯅꯨꯡꯇꯤꯒꯤ ꯏꯔꯨꯖꯕꯗꯣ ꯃꯅꯝ ꯅꯨꯡꯁꯤꯕ ꯂꯩ ꯍꯦꯛ ꯍꯦꯛ ꯍꯥꯞꯄꯤ, ꯑꯗꯨꯅꯅꯤ꯫" "ꯑꯗꯨꯗꯤ ꯏꯇꯥ, ꯑꯩꯁꯨ ꯏꯇꯥꯒꯤ ꯃꯇꯧ ꯇꯝꯕ ꯇꯥꯔꯦ꯫ ꯑꯗꯣ ꯏꯇꯥ, ꯁꯛꯈꯪ ꯃꯥꯏꯈꯪꯅꯕ ꯑꯣꯏꯅ ꯑꯩꯒꯤꯗ ꯆꯥꯛ ꯆꯔꯥ ꯑꯃ ꯆꯥꯔꯨꯁꯦ꯫" "ꯍꯣꯏ ꯏꯇꯥ꯫" ꯑꯁꯤ ꯍꯥꯏꯗꯨꯅ ꯐꯖꯕꯤꯗꯣ ꯉꯥꯡꯕꯤꯒꯤ ꯃꯇꯨꯡ ꯏꯜꯂꯝꯃꯤ꯫ ꯃꯈꯣꯏ ꯑꯅꯤꯗꯣ ꯑꯁꯨꯝ ꯂꯥꯛꯄꯅ ꯉꯥꯡꯕꯤꯅ ꯑꯃꯟꯕ ꯌꯨꯝ ꯑꯃꯗ ꯐꯖꯕꯤꯕꯨ ꯀꯧꯁꯤꯜꯂꯝꯃꯤ꯫ ꯐꯖꯕꯤ ꯌꯨꯝ ꯑꯗꯨꯒꯤ ꯐꯤꯕꯝꯗꯨ ꯎꯕꯗ ꯏꯉꯛ ꯉꯛꯂꯝꯃꯤ꯫ ꯑꯗꯨꯕꯨ ꯉꯥꯡꯕꯤꯗꯗꯤ ꯀꯔꯤꯁꯨ ꯍꯥꯏꯔꯝꯗꯦ꯫ "ꯏꯇꯥ, ꯑꯩꯈꯣꯏꯒꯤ ꯌꯨꯝꯁꯦ ꯑꯩꯅ ꯃꯇꯝ ꯈꯔ ꯊꯥꯗꯣꯛꯇꯨꯅ ꯆꯠꯂꯨꯔꯤ꯫ ꯑꯗꯨꯅꯅꯤ ꯏꯃꯣꯠ ꯃꯣꯠꯂꯤꯁꯦ꯫" ꯑꯁꯤ ꯍꯥꯏꯗꯨꯅ ꯉꯥꯡꯕꯤꯅ ꯐꯖꯕꯤꯕꯨ ꯌꯨꯝ ꯑꯗꯨꯒꯤ ꯃꯅꯤꯡ ꯊꯪꯕ ꯀꯥꯗ ꯄꯨꯁꯤꯜꯂꯒ ꯍꯥꯠꯂꯝꯃꯤ꯫ ꯑꯗꯨꯒ ꯐꯖꯕꯤꯒꯤ ꯃꯃꯥꯏꯒꯤ ꯎꯟꯁꯥꯗꯨ ꯃꯥꯒꯤ ꯂꯝꯍꯨꯏꯒꯤ ꯈꯨꯖꯤꯟ ꯑꯗꯨꯅ ꯇꯞꯅ ꯐꯛꯂꯝꯃꯤ꯫ ꯑꯗꯨꯒ ꯃꯥꯒꯤ ꯃꯃꯥꯏꯗ ꯅꯞꯁꯤꯜꯂꯝꯃꯤ꯫ "ꯑꯁꯤ ꯑꯣꯏꯔꯗꯤ ꯈꯨꯜ ꯑꯗꯨꯗ ꯑꯃꯨꯛ ꯍꯟꯅ ꯆꯪꯕ ꯌꯥꯔꯅꯤ꯫" ꯑꯁꯤ ꯈꯟꯅ ꯉꯥꯡꯕꯤ ꯊꯧꯕꯒꯤ ꯈꯨꯜꯗ ꯂꯥꯛꯂꯝꯃꯤ꯫ ꯑꯗꯨꯒ ꯊꯧꯕꯕꯨ ꯀꯣꯏꯊꯤ ꯊꯤꯔꯝꯃꯤ꯫ ꯉꯥꯡꯕꯤ ꯊꯧꯕꯅ ꯂꯝꯕꯤꯗ ꯏꯁꯩ ꯉꯪ ꯉꯪꯗꯨꯅ ꯆꯠꯄꯗꯨ ꯎꯔꯝꯃꯤ꯫ "ꯏꯕꯨꯡ, ꯏꯕꯨꯡ!" "ꯀꯅꯥꯅꯣ ꯅꯪꯗꯤ? ꯑꯩꯅ ꯍꯥꯟꯅ ꯎꯈꯤꯕ ꯃꯤꯁꯨ ꯅꯠꯇꯦ꯫" "ꯏꯕꯨꯡ, ꯑꯩꯕꯨ ꯈꯪꯗ꯭ꯔꯕ꯭ꯔꯣ? ꯅꯣꯡꯃ ꯆꯤꯡꯗ ꯃꯅꯥ ꯃꯁꯤꯡ ꯍꯦꯛꯄꯗ ꯊꯦꯡꯅꯈꯤꯕꯗꯣ꯫" "ꯑꯣ, ꯑꯗꯣ ꯅꯪꯒꯤ ꯅꯁꯛꯁꯤꯗ ꯑꯩꯗꯤ ꯈꯪꯂꯨꯗ꯭ꯔꯦ꯫ ꯑꯁꯤꯅ ꯑꯃꯨꯛ ꯀꯝꯗꯧꯅ ꯁꯦꯝꯂꯤꯕ?" "ꯑꯩ ꯏꯕꯨꯡꯕꯨ ꯎꯅꯤꯡꯃꯟꯗꯅ ꯑꯩꯒꯤ ꯁꯛꯁꯦ ꯂꯣꯠꯅꯕ ꯍꯣꯠꯅꯕꯗ ꯑꯁꯤꯒꯤ ꯁꯛꯁꯦ ꯁꯦꯝꯂꯒ ꯂꯥꯛꯂꯤꯅꯤ꯫" "ꯑꯩꯗꯤ ꯀꯔꯤꯒꯤ?" ꯉꯥꯡꯕꯤ ꯊꯧꯕꯒꯤ ꯋꯥꯗꯨ ꯇꯥꯕꯗ ꯈꯖꯤꯛ ꯏꯀꯥꯏꯕ ꯄꯣꯛꯂꯝꯃꯤ꯫ ꯃꯃꯥꯏ ꯑꯗꯨꯁꯨ ꯆꯤꯅꯤ ꯑꯉꯥꯡꯕꯗꯧꯅ ꯉꯥꯡꯁꯪ ꯉꯥꯡꯁꯤꯜꯂꯝꯃꯤ꯫ ꯑꯗꯨꯕꯨ ꯉꯥꯡꯕꯤ ꯏꯀꯥꯏꯕꯗꯨ ꯐꯥꯖꯤꯜꯂꯒ ꯃꯥꯒꯤ ꯄꯨꯛꯅꯤꯡꯒꯤ ꯑꯣꯏꯕ ꯋꯥꯗꯨ ꯊꯧꯕꯗ ꯇꯝꯖꯔꯝꯃꯤ꯫ "ꯅꯪꯗꯤ ꯌꯥꯝꯅ ꯉꯝꯃꯤꯅ꯫ ꯑꯩꯗꯤ ꯅꯪꯁꯦ ꯏꯆꯜ ꯑꯃꯒꯨꯝꯅ ꯈꯟꯕꯅꯤ꯫ ꯑꯗꯨꯒꯤꯁꯨ ꯃꯊꯛꯇ ꯑꯩꯅ ꯄꯥꯝꯖꯕ ꯅꯨꯄꯤ ꯑꯇꯣꯞꯄ ꯂꯩꯖꯩ꯫" ꯑꯁꯤ ꯍꯥꯏꯗꯨꯅ ꯊꯧꯕ ꯉꯥꯡꯕꯤꯗꯒꯤ ꯊꯩꯗꯣꯛꯂꯒ ꯆꯠꯀꯦ ꯇꯧꯔꯝꯃꯤ꯫ ꯃꯇꯝꯗꯨꯗ ꯉꯥꯡꯕꯤꯅ ꯊꯧꯕꯒꯤ ꯂꯝꯕꯤ ꯊꯥꯖꯤꯜꯂꯝꯃꯤ꯫ "ꯏꯕꯨꯡ, ꯅꯍꯥꯛꯅ ꯄꯥꯝꯂꯤꯕꯁꯤ ꯂꯩꯍꯥꯎ ꯍꯥꯏꯕꯤ ꯅꯨꯄꯤ ꯑꯗꯨ ꯅꯠꯇ꯭ꯔꯥ?" ꯊꯧꯕ ꯉꯥꯡꯕꯤꯅ ꯂꯩꯍꯥꯎ ꯄꯜꯂꯛꯄ ꯑꯗꯨꯗ ꯑꯉꯛꯄ ꯄꯣꯛꯂꯝꯃꯤ꯫ ꯃꯍꯥꯛꯅ ꯃꯇꯧ ꯀꯔꯝꯅ ꯂꯩꯍꯥꯎ ꯈꯪꯂꯤꯕꯅꯣ ꯍꯥꯏꯅ ꯈꯜꯂꯝꯃꯤ꯫ ꯑꯗꯨꯕꯨ ꯊꯧꯕ ꯃꯁꯥꯗꯣ ꯀꯔꯤꯁꯨ ꯊꯧꯁꯥꯗ ꯈꯨꯝꯂꯛꯂꯝꯃꯤ꯫ "ꯂꯩꯍꯥꯎ ꯀꯧꯕ ꯀꯧꯗꯕ, ꯃꯗꯨ ꯅꯪꯒꯤ ꯅꯊꯧ ꯅꯠꯇꯦ꯫ ꯑꯩꯒꯤ ꯂꯝꯕꯤ ꯊꯠꯀꯅꯨ꯫" ꯉꯥꯡꯕꯤ ꯀꯞꯁꯤꯟꯅꯔꯝꯕꯗꯨ ꯇꯣꯛꯂꯒ ꯅꯣꯛꯐꯦꯠ ꯇꯧꯗꯨꯅ ꯃꯍꯥꯛꯀꯤ ꯑꯁꯦꯡꯕ ꯃꯁꯛꯇꯨ ꯇꯥꯛꯂꯝꯃꯤ꯫ ꯑꯗꯨꯗꯁꯨ ꯅꯠꯇꯅ ꯂꯩꯍꯥꯎꯕꯨꯁꯨ ꯀꯅꯥꯅꯣ ꯍꯥꯏꯕ ꯇꯥꯛꯂꯝꯃꯤ꯫ ꯊꯧꯕ ꯉꯥꯡꯕꯤꯒꯤ ꯋꯥꯗꯨ ꯇꯥꯕꯗ ꯑꯉꯛꯄ ꯍꯥꯏꯗꯨ ꯑꯣꯏꯔꯝꯃꯤ꯫ ꯑꯗꯨꯕꯨ ꯊꯧꯕ ꯀꯩꯁꯨ ꯍꯥꯏꯗ ꯇꯨꯃꯤꯟꯅ ꯑꯗꯨꯝ ꯆꯠꯈꯤꯔꯝꯃꯤ꯫ ꯊꯧꯕꯒꯤ ꯃꯇꯧꯗꯨ ꯉꯥꯡꯕꯤꯗꯤ ꯌꯥꯝꯅ ꯁꯥꯎꯅꯤꯡꯕ ꯍꯥꯏꯗꯨ ꯑꯣꯏꯔꯝꯃꯤ꯫ "ꯃꯥꯒꯤ ꯂꯩꯍꯥꯎ ꯍꯥꯏꯕꯤꯗꯨꯅ ꯑꯩꯉꯣꯟꯗꯒꯤ ꯀꯔꯤ ꯍꯦꯟꯗꯅ? ꯐꯩ, ꯈꯪꯅꯦꯕ ꯉꯁꯤꯗꯤ꯫ ꯃꯥꯅ ꯍꯦꯟꯕ꯭ꯔꯥ, ꯑꯩꯅ ꯍꯦꯟꯕ꯭ꯔꯥ ꯍꯥꯏꯗꯣ ꯌꯦꯡꯅꯕ ꯇꯥꯔꯦ꯫" ꯑꯁꯤ ꯍꯥꯏꯗꯨꯅ ꯉꯥꯡꯕꯤ ꯂꯩꯍꯥꯎꯒꯤ ꯃꯅꯥꯛꯇ ꯆꯠꯂꯝꯃꯤ꯫ ꯂꯩꯍꯥꯎ ꯉꯥꯡꯕꯤꯅ ꯑꯇꯣꯞꯄ ꯁꯛꯐꯝ ꯑꯃꯗ ꯂꯥꯛꯂꯕꯁꯨ ꯍꯦꯛ ꯎꯕꯗ ꯉꯥꯡꯕꯤꯅꯤ ꯑꯗꯨꯝ ꯈꯪꯂꯝꯃꯤ꯫ ꯑꯗꯨꯅ ꯂꯩꯍꯥꯎ ꯊꯧꯁꯥꯗ ꯉꯥꯡꯕꯤꯗ ꯌꯦꯡꯗꯨꯅ ꯂꯩ꯫ "ꯂꯩꯍꯥꯎ, ꯉꯁꯤꯗꯤ ꯅꯪꯒ ꯑꯩꯒ ꯀꯅꯥꯅ ꯍꯦꯟꯅ ꯃꯇꯤꯛ ꯃꯒꯨꯟ ꯂꯩ ꯍꯥꯏꯕꯗꯣ ꯆꯥꯡꯌꯦꯡ ꯇꯧꯅꯕ ꯇꯥꯔꯦ꯫" "ꯀꯔꯤ ꯃꯔꯝꯒꯤ ꯆꯥꯡꯌꯦꯡ ꯇꯧꯅꯗꯧꯔꯤꯕ?" "ꯃꯔꯝ ꯍꯥꯏꯕꯨ ꯑꯩꯅ ꯄꯥꯝꯖꯕ ꯏꯕꯨꯡ ꯊꯧꯕꯅ ꯅꯪꯕꯨ ꯄꯥꯝꯕꯒꯤ꯫" ꯑꯁꯤ ꯍꯥꯏꯗꯨꯅ ꯉꯥꯡꯕꯤ ꯂꯩꯍꯥꯎ ꯇꯝꯅ ꯄꯥꯏꯁꯤꯟꯈꯤꯔꯝꯃꯤ꯫ ꯂꯩꯍꯥꯎꯁꯨ ꯋꯥ ꯃꯈꯥ ꯇꯥꯗ ꯉꯥꯡꯕꯤ ꯇꯝꯅ ꯄꯥꯏꯁꯤꯟꯈꯤꯔꯝꯃꯤ꯫ ꯃꯈꯣꯏ ꯑꯅꯤꯗꯨ ꯑꯀꯟꯕ ꯃꯑꯣꯡꯗ ꯂꯥꯟꯊꯦꯡꯅꯔꯝꯃꯤ꯫ ꯃꯗꯨ ꯎꯕꯗ ꯁꯪꯕ꯭ꯔꯩꯗꯨ ꯄꯥꯈꯠꯇꯨꯅ ꯊꯧꯕꯕꯨ ꯀꯧꯕ ꯆꯦꯟꯈꯤꯔꯝꯃꯤ꯫ ꯉꯥꯡꯕꯤ ꯑꯃꯗꯤ ꯂꯩꯍꯥꯎ ꯆꯨꯝꯅ ꯃꯈꯨꯠꯅ ꯐꯨꯅꯔꯝꯕꯗꯒꯤ ꯃꯥꯒꯤ ꯃꯥꯒꯤ ꯑꯍꯩꯕ ꯂꯥꯏꯋꯥ ꯇꯤꯟꯋꯥ ꯁꯣꯟꯅꯗꯨꯅ ꯀꯥꯞꯅꯕ ꯍꯧꯔꯛꯂꯝꯃꯤ꯫ ꯑꯍꯥꯟꯕꯗꯗꯤ ꯉꯥꯡꯕꯤꯅ ꯂꯩꯍꯥꯎꯕꯨ ꯂꯥꯛꯆꯕꯗꯧꯅ ꯇꯧꯔꯝꯃꯤ꯫ ꯑꯗꯨꯕꯨ ꯀꯥꯏꯅꯊꯪꯗꯗꯤ ꯉꯥꯡꯕꯤꯗꯨ ꯂꯩꯍꯥꯎꯒꯤ ꯑꯀꯟꯕ ꯂꯥꯏꯋꯥ ꯑꯃꯅ ꯊꯥꯕꯗ ꯂꯩꯃꯥꯏꯗ ꯇꯥꯗꯨꯅ ꯂꯩꯔꯝꯃꯤ꯫ "ꯉꯥꯡꯕꯤ, ꯑꯩ ꯅꯪꯕꯨ ꯍꯥꯠꯄ ꯄꯥꯝꯗꯦ꯫ ꯅꯍꯥꯛ ꯃꯐꯝꯁꯤ ꯊꯥꯗꯣꯛꯇꯨꯅ ꯊꯨꯅ ꯆꯠꯈ꯭ꯔꯣ꯫" ꯑꯁꯤ ꯍꯥꯏꯗꯨꯅ ꯂꯩꯍꯥꯎ ꯃꯃꯥꯏ ꯂꯩꯊꯣꯛꯇꯨꯅ ꯈꯣꯡꯊꯥꯡ ꯑꯃ ꯑꯅꯤ ꯊꯥꯡꯕ ꯍꯧꯔꯛꯂꯝꯃꯤ꯫ ꯃꯇꯝꯗꯨꯗ ꯉꯥꯡꯕꯤꯗꯣ ꯇꯞꯅ ꯍꯧꯒꯠꯂꯛꯂꯒ ꯂꯩꯍꯥꯎꯒꯤ ꯇꯨꯡꯗ ꯃꯇꯤꯛ ꯂꯩꯕ ꯍꯩꯖ꯭ꯔꯥꯡ ꯑꯃꯅ ꯊꯤꯟꯒꯦ ꯇꯧꯔꯝꯃꯤ꯫ ꯑꯗꯨꯕꯨ ꯁꯪꯕ꯭ꯔꯩꯅ ꯂꯩꯍꯥꯎꯕꯨ ꯏꯟꯊꯣꯛꯂꯒ ꯊꯥꯡꯗꯨ ꯃꯉꯣꯟꯗ ꯑꯣꯏꯅ ꯊꯤꯜꯍꯜꯂꯝꯃꯤ꯫ ꯃꯗꯨ ꯎꯕꯗ ꯂꯩꯍꯥꯎ ꯀꯞꯇꯨꯅ ꯁꯪꯕ꯭ꯔꯩꯗ ꯌꯦꯡꯂꯛꯏ꯫ ꯂꯩꯍꯥꯎ ꯃꯁꯥꯗꯣ ꯑꯁꯥꯎꯕ ꯐꯥꯊꯕ ꯉꯝꯗ ꯃꯍꯥꯛꯀꯤ ꯂꯤꯟꯒꯤ ꯁꯛꯇꯝꯗ ꯍꯟꯖꯤꯟꯗꯨꯅ ꯉꯥꯡꯕꯤꯗꯣ ꯃꯁꯥꯅ ꯌꯦꯠꯁꯤꯜꯂꯒ ꯆꯞꯈꯥꯏꯔꯒ ꯍꯥꯠꯂꯝꯃꯤ꯫ "ꯏꯅꯥꯎ, ꯅꯍꯥꯛ ꯑꯩꯕꯨ ꯊꯥꯗꯣꯛꯇꯨꯅ ꯆꯠꯈꯤꯅꯨ꯫ ꯏꯆꯦ, ꯅꯍꯥꯛ ꯀꯞꯀꯅꯨ꯫ ꯑꯩ ꯅꯪꯅ ꯀꯞꯄ ꯌꯦꯡꯕ ꯉꯝꯗꯦ꯫ ꯇꯥ ꯊꯧꯕ, ꯏꯆꯦꯕꯨ ꯂꯨꯅ ꯇꯧꯕꯤꯌꯨꯀꯣ꯫" ꯑꯁꯤ ꯍꯥꯏꯔꯒ ꯁꯪꯕ꯭ꯔꯩꯒꯤ ꯃꯌꯥꯗꯒꯤ ꯏ ꯑꯣꯔꯛꯂꯝꯃꯤ꯫ ꯑꯁꯨꯝ ꯇꯧꯅ ꯃꯐꯝ ꯑꯗꯨꯗ ꯁꯪꯕ꯭ꯔꯩꯒꯤ ꯑꯔꯣꯏꯕ ꯑꯣꯏꯈꯤꯔꯝꯃꯤ꯫ ꯁꯪꯕ꯭ꯔꯩ ꯂꯩꯇ꯭ꯔꯕ ꯇꯨꯡꯗ ꯂꯩꯍꯥꯎ ꯈꯨꯜ ꯑꯗꯨ ꯊꯥꯗꯣꯛꯇꯨꯅ ꯆꯠꯂꯒꯦ ꯍꯥꯏꯅ ꯈꯜꯂꯝꯃꯤ꯫ ꯃꯔꯝ ꯑꯗꯨꯅ ꯂꯩꯍꯥꯎ ꯃꯥꯒꯤ ꯃꯄꯣꯠ ꯃꯆꯩ ꯈꯔ ꯌꯣꯝꯁꯤꯜꯂꯒ ꯊꯥꯔꯤꯛꯇ ꯆꯠꯂꯒꯦ ꯍꯥꯏꯔꯝꯂꯒ ꯊꯣꯔꯛꯂꯝꯃꯤ꯫ "ꯂꯩꯍꯥꯎ, "ꯉꯥꯏꯈꯨꯑꯣ, ꯅꯪ ꯑꯩꯒꯤ ꯋꯥꯁꯦ ꯇꯥꯗꯅ ꯆꯠꯈꯤꯕ ꯌꯥꯔꯣꯏ꯫" "ꯀꯔꯤ ꯋꯥꯅꯣ ꯏꯕꯨꯡ?" "ꯂꯩꯍꯥꯎ, ꯑꯩ ꯅꯪ ꯌꯥꯎꯗ ꯍꯤꯡꯕ ꯉꯝꯂꯣꯏ꯫" "ꯏꯕꯨꯡ, ꯑꯩꯁꯦ ꯀꯅꯥꯅꯣ ꯍꯥꯏꯕ ꯏꯕꯨꯡꯅ ꯃꯌꯦꯛ ꯁꯦꯡꯅ ꯈꯪꯂꯕ ꯅꯠꯇ꯭ꯔꯥ? ꯑꯩꯗꯤ ꯇꯥꯏꯕꯪ ꯃꯤꯔꯛꯇ ꯍꯤꯡꯕ ꯌꯥꯕ ꯅꯠꯇꯦ꯫ ꯑꯗꯨꯅ ꯑꯩ ꯆꯠꯂꯒꯦ꯫" "ꯂꯩꯍꯥꯎ, ꯅꯍꯥꯛꯅ ꯑꯣꯏꯅꯤꯡꯕ ꯑꯃ ꯑꯣꯏꯔꯁꯨ ꯑꯩ ꯅꯪꯒꯤꯗꯃꯛ ꯈꯣꯡꯐꯝ ꯆꯦꯠꯅ ꯂꯦꯞꯀꯅꯤ꯫ ꯅꯍꯥꯛꯅ ꯃꯤꯔꯛꯇ ꯂꯩꯕ ꯇꯜꯂꯁꯨ ꯑꯩꯈꯣꯏ ꯑꯅꯤꯒꯤ ꯑꯣꯏꯕ ꯇꯥꯏꯕꯪ ꯑꯃ ꯍꯤꯡꯕꯗ ꯑꯩꯒꯤꯁꯨ ꯑꯄꯥꯝꯕ ꯑꯣꯏꯒꯅꯤ꯫" ꯑꯁꯤ ꯍꯥꯏꯗꯨꯅ ꯅꯨꯃꯤꯠ ꯑꯗꯨꯗꯒꯤ ꯍꯧꯅ ꯊꯧꯕꯒ ꯂꯩꯍꯥꯎꯒꯗꯨ ꯈꯨꯜ ꯑꯗꯨꯗꯒꯤ ꯂꯥꯞꯇꯅ ꯂꯩꯕ ꯆꯤꯡ ꯑꯗꯨꯒꯤ ꯆꯤꯡꯈꯣꯡꯗ ꯁꯪ ꯃꯆꯥ ꯑꯃ ꯁꯥꯔꯒ ꯂꯩꯔꯝꯃꯤ꯫ ꯑꯁꯨꯝ ꯇꯧꯅ ꯂꯩꯔꯛꯄꯅ ꯊꯧꯕꯁꯨ ꯑꯍꯜꯒꯤ ꯃꯇꯝ ꯑꯣꯏꯗꯨꯅ ꯈꯝꯅꯨꯡ ꯁꯋꯥ ꯇꯥꯟꯈꯤꯔꯝꯃꯤ꯫ ꯂꯩꯍꯥꯎ ꯊꯧꯕꯅ ꯇꯥꯏꯕꯪꯄꯥꯜ ꯑꯁꯤ ꯊꯥꯗꯣꯛꯇꯨꯅ ꯆꯠꯈ꯭ꯔꯕ ꯇꯨꯡꯗ ꯂꯤꯟꯒꯤ ꯂꯥꯏꯔꯦꯝꯕꯤ ꯑꯣꯟꯈꯤꯔꯝꯃꯤ꯫